ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯌꯥ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯤꯑꯣꯏ ꯈꯨꯗꯤꯡꯃꯛ ꯏꯪꯅ ꯆꯤꯛꯅ ꯂꯣꯏꯅ ꯂꯩꯅꯤꯡꯕ ꯉꯥꯛꯇꯅꯤ꯫ ꯑꯗꯨꯕꯨ ꯅꯨꯡꯁꯤꯒꯤ ꯏꯃꯨꯡꯗꯤ ꯏꯪ ꯆꯤꯛꯄ ꯏꯃꯨꯡ ꯍꯥꯏꯗꯨꯗꯤ ꯑꯣꯏꯗ꯭ꯔꯦ꯫ ꯅꯣꯡꯃꯀꯥꯡꯗ ꯈꯠꯅ ꯆꯩꯅꯕꯒꯤ ꯈꯣꯟꯖꯦꯜꯇꯅ ꯏꯃꯨꯡꯗꯨ ꯅꯤꯜꯂꯤ꯫ ꯂꯩꯀꯥꯏ ꯃꯤꯅꯁꯨ ꯃꯈꯣꯏꯒꯤ ꯏꯃꯨꯡꯒꯤ ꯃꯇꯧꯗꯨꯗ ꯅꯣꯛꯅꯔꯕꯅꯤ꯫ ꯑꯗꯨꯕꯨ ꯏꯀꯥꯏꯒꯗꯕ ꯏꯃꯨꯡꯒꯤ ꯃꯤꯅ ꯏꯀꯥꯏꯗ꯭ꯔꯕꯗ ꯀꯔꯤꯗꯤ ꯎꯄꯥꯏ ꯂꯩ? ꯑꯗꯨꯅ ꯂꯩꯀꯥꯏ ꯃꯤꯁꯨ ꯃꯈꯣꯏꯒꯤ ꯐꯅꯕ ꯋꯥ ꯉꯥꯡꯕ ꯇꯟꯅꯗꯨꯅ ꯃꯁꯥ ꯃꯁꯥꯒꯤ ꯃꯊꯧ ꯇꯧꯗꯨꯅ ꯂꯩꯅꯔꯝꯃꯤ꯫ ꯉꯁꯤꯁꯨ ꯏꯃꯨꯡꯗꯨ ꯑꯌꯨꯛ ꯑꯉꯟꯕꯗꯨꯗ ꯂꯥꯎꯅꯔꯝꯃꯤ꯫ "ꯑꯩꯅ ꯉꯔꯥꯡꯗꯒꯤ ꯍꯥꯏꯔꯕ ꯅꯠꯇ꯭ꯔꯣ? ꯉꯁꯤꯗꯤ ꯈꯔ ꯉꯟꯅ ꯍꯧꯒꯠꯂꯒ ꯂꯝꯁꯤꯠ ꯋꯥꯏ ꯁꯦꯡ ꯇꯧ ꯍꯥꯏꯗꯅ꯫ ꯅꯪꯒꯤꯁꯦ ꯑꯩꯕꯨ ꯎꯁꯤꯠꯇ꯭ꯔꯤꯕ ꯍꯥꯏꯗꯨꯔꯣ? ꯍꯥ? ꯑꯩꯅ ꯍꯧꯒꯠꯂꯛꯄꯗ ꯁꯨꯝꯖꯤꯠ ꯎꯍꯜꯂꯛꯀꯅꯨ, ꯅꯨꯔꯥ ꯎꯍꯟꯕ ꯐꯠꯇꯦ ꯑꯩꯁꯤ ꯀꯌꯥꯔꯛꯇꯤ ꯁꯨꯔꯦ? ꯅꯪꯕꯨ ꯅꯃꯥꯏꯗꯨ ꯏꯀꯥꯏꯕꯒ ꯑꯝꯇ ꯐꯥꯎꯗ꯭ꯔꯕ꯭ꯔꯥ ꯍꯥꯏꯕꯅꯤꯗ꯫ ꯅꯣꯡꯃꯇꯁꯨ ꯅꯃꯥꯏꯗꯨ ꯏꯀꯥꯏꯕ ꯈꯪꯉꯨꯅꯦ ꯏꯕꯦꯝꯃ꯫ ꯅꯪ ꯉꯥꯡꯅꯕꯗ ꯑꯩꯒꯤ ꯃꯇꯝ ꯌꯥꯝ ꯃꯥꯡꯉꯤ꯫ ꯅꯪ ꯍꯦꯛ ꯂꯥꯛꯄꯗꯒꯤ ꯑꯩꯁꯦ ꯃꯅꯦꯝ ꯐꯠꯇꯕꯤ ꯍꯥꯏꯗꯣ ꯇꯥꯔꯕꯅꯤ꯫ ꯅꯌꯨꯝꯗꯣ ꯄꯥꯅꯤꯡꯂꯕꯗꯤ ꯅꯌꯨꯝ ꯄꯥꯜꯂꯒ ꯀꯔꯤ ꯇꯧꯅꯤ ꯍꯥꯏꯗꯨꯁꯨ ꯍꯥꯟꯅ ꯇꯝꯂꯒ ꯂꯥꯛꯄ ꯌꯥꯗ꯭ꯔꯣ? ꯍꯥ? ꯏꯈꯠ ꯈꯠꯇꯅ ꯅꯌꯨꯝ ꯄꯥꯜꯂꯛꯂꯕꯅꯤꯅ ꯍꯧꯖꯤꯛꯇꯤ ꯀꯔꯤ ꯁꯥꯔꯦ? ꯅꯨꯡꯉꯥꯏꯔꯤꯅꯤꯅꯦ꯫ ꯃꯤꯅꯁꯨ ꯃꯅꯦꯝ ꯐꯠꯇꯕꯤꯅꯤ ꯍꯥꯏꯕꯤꯔꯦ꯫ ꯅꯪꯅ ꯇꯧꯔꯤꯕ ꯃꯌꯥꯝꯁꯤꯗꯤ ꯃꯣꯏꯅ ꯀꯩꯁꯨ ꯎꯕꯤꯕꯁꯨ ꯅꯠꯇꯕ꯫ ꯅꯪ ꯍꯦꯛ ꯂꯥꯛꯄꯗꯒꯤ ꯏꯃꯨꯡꯁꯦ ꯅꯣꯡꯃꯀꯥꯡꯗ ꯈꯠꯅ ꯆꯩꯅꯕ ꯑꯗꯨꯝ ꯊꯣꯛꯂꯦꯅꯦ꯫ ꯏꯆꯥꯗꯨꯁꯨ ꯅꯪꯅ ꯑꯣꯠꯄꯤꯕꯗꯒꯤ ꯅꯠꯇ꯭ꯔꯣ ꯌꯨꯝꯁꯤꯗ ꯂꯩꯅꯤꯡꯗꯕꯒꯤ ꯑꯌꯨꯛ ꯉꯟꯇꯥ ꯆꯠꯈ꯭ꯔꯒ ꯊꯦꯡꯂꯕ ꯀꯥꯟꯗ ꯍꯟꯖꯤꯜꯂꯛꯂꯤꯕꯁꯦ? ꯅꯁꯛꯇꯨ ꯌꯦꯡꯅꯤꯡꯗ꯭ꯔꯦ, ꯅꯌꯨꯝꯗ ꯍꯟꯕꯤꯈ꯭ꯔꯣ ꯍꯥꯏꯕꯁꯨ ꯅꯅꯥ ꯇꯥꯁꯤꯟꯅꯗꯈꯩ ꯂꯩꯗꯣ꯫ ꯅꯅꯝꯁꯨ ꯑꯣꯈꯥꯛ ꯀꯟꯕ ꯖꯥꯠꯅꯤ ꯅꯪꯁꯤ꯫ ꯍꯩꯅꯖꯈꯤꯗ꯭ꯔꯦ ꯂꯥꯏꯃ, ꯀꯔꯤ ꯋꯥꯈꯜꯕꯨ ꯈꯜꯂꯤꯕꯅꯣ ꯈꯪꯗꯦꯕ꯫ ꯉꯁꯥꯏꯗꯒꯤ ꯑꯁꯨꯛ ꯌꯥꯝꯅ ꯉꯥꯡꯂꯤ ꯆꯩꯔꯤꯕꯁꯦ ꯀꯩꯁꯨ ꯊꯧꯁꯥꯗ ꯃꯥꯅ ꯊꯣꯛꯄ ꯑꯃ ꯑꯗꯨꯝ ꯇꯧꯗꯅ ꯂꯩꯕ ꯉꯝꯃꯤ ꯍꯥꯏꯕꯅꯤꯗ꯫ ꯑꯩꯅꯦ ꯃꯁꯤꯒꯤ ꯅꯨꯄꯤꯁꯤ ꯎꯅꯤ ꯈꯟꯕꯗ ꯃꯤꯠꯁꯤ ꯅꯥꯔꯕꯅꯤ, ꯅꯥꯔꯕ꯫ ꯑꯁꯨꯛ ꯌꯥꯝꯅ ꯊꯑꯣꯏ ꯎꯁꯤꯠꯇꯕ ꯅꯨꯄꯤꯁꯤꯕꯨ ꯀꯔꯤꯅꯣ ꯍꯥꯏꯕꯅꯤꯗ꯫ ꯃꯅꯦꯝ ꯑꯩꯅ ꯍꯥꯏꯕ ꯋꯥꯁꯦ ꯇꯥꯁꯤꯟꯅꯗꯕꯤ ꯂꯩꯊꯣꯛꯄꯁꯨ ꯉꯝꯃꯤ꯫ ꯃꯁꯤ ꯐꯔꯣꯏꯌꯦ ꯃꯁꯦ꯫ ꯑꯩꯅꯗꯤ ꯑꯁꯣꯏꯕꯁꯦ ꯁꯦꯝꯗꯣꯛꯄꯤꯔꯒ ꯐꯖꯅ ꯂꯩꯃꯤꯟꯅꯒꯦ ꯈꯟꯕꯅꯤ, ꯌꯥꯔꯣꯏꯗꯧꯔꯤ꯫ ꯃꯅꯦꯝꯅ ꯍꯥꯏꯔꯤꯕꯗꯨ ꯅꯨꯡꯁꯤꯁꯨ ꯂꯣꯏꯅ ꯇꯥꯔꯤꯕꯅꯤ꯫ ꯑꯗꯨꯕꯨ ꯃꯥꯅ ꯍꯦꯛ ꯃꯆꯤꯟ ꯈꯨꯝꯂꯨꯕꯗ ꯃꯅꯦꯝꯅ ꯃꯉꯣꯟꯗ ꯊꯥꯔꯛꯀꯗꯕ ꯈꯣꯟꯗꯨ ꯀꯤꯖꯕꯅ ꯇꯨꯃꯤꯟꯅ ꯂꯩꯁꯤꯟꯕꯅꯤ꯫ ꯀꯥꯜꯂꯦ ꯐꯨ ꯀꯥꯟꯗ꯭ꯔꯦ ꯐꯨ ꯇꯧꯕ ꯃꯅꯦꯝꯅꯤ꯫ ꯑꯗꯨꯅ ꯃꯥꯅ ꯈꯨꯝꯂꯁꯨ ꯀꯩꯁꯨ ꯀꯥꯟꯅꯔꯣꯏ ꯈꯪꯂꯗꯨꯅ ꯇꯨꯃꯤꯟ ꯂꯩꯁꯤꯜꯂꯤꯕꯅꯤ꯫ ꯅꯨꯡꯁꯤꯅ ꯁꯨꯝ ꯋꯥ ꯉꯥꯡꯗ ꯂꯩꯁꯤꯟꯕꯗꯨꯗ ꯏꯕꯦꯍꯥꯏꯕꯤꯗꯤ ꯁꯥꯎꯕꯅ ꯃꯅꯥ ꯄꯥꯏꯕ ꯌꯥꯗ꯭ꯔꯦ꯫ ꯃꯥꯡꯒꯣꯜ ꯂꯝ ꯇꯩꯗꯨꯅ ꯂꯩꯔꯤꯕꯤ ꯃꯃꯧꯒꯤ ꯃꯁꯝꯗꯨ ꯇꯨꯡꯗꯒꯤ ꯇꯥꯞ ꯂꯥꯎꯅ ꯄꯥꯏꯔꯒ ꯁꯨꯃꯥꯡꯗ ꯁꯣꯔꯣ ꯁꯣꯔꯣ ꯍꯦꯛꯇ ꯆꯤꯡꯊꯔꯝꯃꯤ꯫ ꯅꯨꯡꯁꯤꯗꯤ ꯃꯅꯦꯝꯅ ꯑꯗꯨꯝꯅ ꯇꯧꯔꯛꯀꯅꯤ ꯈꯜꯂꯨꯗꯕꯅ ꯃꯁꯥꯗꯣ ꯉꯥꯛꯄꯁꯨ ꯉꯝꯍꯧꯗ, ꯃꯅꯦꯝꯒꯤ ꯃꯈꯨꯠꯇꯒꯤ ꯅꯥꯟꯊꯣꯛꯄꯁꯨ ꯉꯝꯗ, ꯃꯅꯦꯝꯅ ꯇꯧꯔꯤꯕꯗꯨ ꯊꯥꯗꯣꯛꯄꯤꯌꯨ ꯍꯥꯏꯗꯅ ꯀꯞꯇꯨꯅ ꯍꯥꯏꯖꯔꯝꯃꯤ꯫ "ꯏꯃꯥ, ꯅꯃꯧꯅ ꯁꯣꯏꯈꯤꯕ ꯂꯥꯟꯈꯤꯕ ꯌꯥꯎꯔꯕꯁꯨ ꯅꯃꯧꯕꯨ ꯉꯥꯛꯄꯤꯌꯨ꯫ ꯁꯝꯁꯤ ꯑꯝꯇ ꯊꯥꯗꯣꯛꯄꯤꯌꯨ꯫ ꯅꯃꯧ ꯈꯥꯡꯕ ꯉꯝꯗ꯭ꯔꯦ꯫" "ꯀꯔꯤ? ꯍꯧꯖꯤꯛꯇ ꯅꯪ ꯅꯔꯣꯜ ꯊꯣꯛꯄ꯭ꯔꯣ? ꯍꯥ? ꯑꯩꯅ ꯉꯁꯥꯏꯗꯒꯤ ꯅꯉꯣꯟꯗ ꯀꯔꯤ ꯍꯥꯏꯒꯦ? ꯑꯩꯕꯨ ꯎꯁꯤꯠꯇꯗꯨꯅ ꯊꯑꯣꯏꯅ ꯇꯧꯒꯦ ꯌꯥꯎꯅ ꯇꯧꯔꯤꯕ ꯅꯠꯇ꯭ꯔꯥ ꯅꯪꯒꯤꯗꯣ? ꯍꯧꯖꯤꯛꯀꯤ ꯐꯔꯦꯡꯅꯤꯅꯦ, ꯁꯤꯗ ꯊꯣꯛꯅꯕ ꯁꯤꯟꯖꯕ ꯅꯠꯇ꯭ꯔꯥ ꯅꯪꯅ? ꯑꯩꯕꯨ ꯁꯨꯝ ꯁꯥꯎꯍꯜꯂꯒ ꯅꯉꯣꯟꯗ ꯀꯔꯤꯕꯨ ꯇꯣꯡꯖꯒꯦ ꯍꯥꯏꯕꯅꯤꯗ? ꯏꯅꯦꯝꯅ ꯉꯥꯡ ꯆꯩꯔꯦ ꯍꯥꯏꯕꯒꯤ ꯋꯥꯈꯜꯁꯨ ꯈꯟꯗꯦ꯫ ꯅꯉꯛꯇꯣ ꯑꯔꯩꯕ ꯃꯈꯩ ꯍꯥꯏꯒꯠꯂꯒ ꯑꯩ ꯃꯉꯥꯏꯔꯦꯗꯅ ꯂꯩꯕ ꯅꯠꯇ꯭ꯔꯣ? ꯍꯥ? ꯅꯪ ꯅꯄꯥꯝꯗ ꯍꯟꯈ꯭ꯔꯣ ꯍꯥꯏꯕꯁꯨ ꯌꯥꯗꯦ꯫ ꯅꯪꯅ ꯌꯨꯝꯁꯤꯗ ꯁꯨꯝ ꯁꯨꯔꯨ ꯁꯨꯔꯨ ꯅꯩꯁꯤꯜꯂꯒ ꯂꯩꯔꯕꯅꯤꯅ ꯏꯃꯧ ꯑꯇꯣꯞꯄ ꯑꯃ ꯊꯤꯗꯧꯁꯨ ꯌꯥꯗ꯭ꯔꯦꯗꯅ꯫ ꯏꯆꯥꯁꯨ ꯅꯪ ꯍꯦꯛ ꯂꯧꯔꯨꯕꯗꯒꯤ ꯄꯨꯡꯃꯥꯡ ꯍꯦꯛ ꯃꯥꯡꯉꯦꯗꯅ꯫ ꯃꯃꯥ ꯑꯩꯅ ꯍꯥꯏꯕ ꯋꯥꯁꯨ ꯇꯥꯈꯤꯗ꯭ꯔꯦ꯫ ꯌꯨ ꯊꯛꯄꯁꯨ ꯍꯩꯔꯦ꯫ ꯍꯥꯟꯅꯗꯤ ꯃꯃꯥ ꯑꯩꯅ ꯍꯥꯏꯕ ꯋꯥꯗ ꯍꯤꯛꯇꯣꯛꯂꯝꯕ ꯏꯆꯥ ꯅꯠꯇꯦ꯫ ꯍꯧꯖꯤꯛꯇꯤ ꯀꯔꯤ ꯁꯥꯔꯦ? ꯑꯩꯅ ꯋꯥ ꯑꯝꯇ ꯍꯥꯏꯔꯨ ꯌꯥꯗ꯭ꯔꯦ, ꯄꯪꯁꯥꯎꯗ ꯁꯥꯎꯔꯒ ꯂꯩꯈ꯭ꯔꯦ꯫ ꯏꯆꯥ ꯑꯁꯤꯗ ꯅꯪꯅ ꯀꯔꯤ ꯃꯍꯩꯕꯨ ꯇꯧꯕꯤꯔꯤꯅꯣ ꯍꯥꯏꯕꯅꯤꯗ꯫ ꯏꯃꯥ ꯏꯆꯥ ꯎꯅꯕ ꯌꯥꯗꯅꯕ ꯅꯪꯅ ꯄꯣꯠꯁꯦꯝ ꯁꯣꯏꯗꯅ ꯇꯧꯁꯤꯟꯕ ꯑꯣꯏꯔꯝꯒꯅꯤꯉꯦ꯫ ꯅꯪꯁꯦ ꯑꯩꯅꯗꯤ ꯌꯥꯝꯅ ꯐꯕꯤ ꯅꯨꯄꯤꯅꯤ ꯍꯥꯏꯅ ꯈꯜꯂꯨꯕꯅꯤ, ꯑꯗꯨꯒ ꯅꯪꯗꯤ ꯃꯅꯨꯡꯗ ꯇꯤꯟ ꯆꯪꯕꯤ ꯑꯣꯏꯔꯝꯃꯦ꯫ ꯃꯣꯟꯖꯕꯤꯅꯤ ꯈꯜꯂꯨꯕꯅꯤ, ꯑꯗꯨꯒ ꯅꯪꯗꯤ ꯃꯣꯟꯅ ꯁꯦꯡꯒꯧ ꯂꯥꯛꯄꯤ ꯍꯥꯏꯗꯣ ꯑꯣꯏꯔꯝꯃꯦ꯫ ꯃꯌꯥꯝꯗ ꯎꯠ ꯆꯥꯏꯕꯗꯤ ꯍꯩꯔꯦꯅꯦ ꯍꯥ, ꯍꯩꯔꯦ꯫ ꯈꯔ ꯀꯞꯁꯤꯟ ꯂꯥꯎꯁꯤꯟꯅꯗꯅ ꯇꯧꯔꯒ ꯃꯤꯁꯤꯡꯁꯦ ꯅꯪꯒꯤ ꯃꯥꯏꯀꯩꯗ ꯂꯣꯏꯅ ꯂꯩꯍꯜꯂꯒ ꯑꯩꯕꯨꯅ ꯑꯔꯥꯟꯕ ꯇꯥꯍꯟꯕꯗꯤ ꯍꯩꯔꯦꯅꯦ꯫ ꯅꯄꯥ ꯅꯃꯥꯗꯨꯅ ꯑꯗꯨꯒꯨꯝꯕꯗꯣ ꯇꯧ ꯍꯥꯏꯗꯅ ꯇꯥꯛꯄꯤ ꯇꯝꯕꯤꯔꯛꯄ꯭ꯔꯣ? ꯑꯉꯥꯡ ꯀꯩꯁꯨ ꯈꯪꯂꯝꯂꯣꯏ꯫ ꯍꯩꯇ ꯁꯤꯡꯗ ꯈꯨꯗꯤꯡꯃꯛ ꯇꯥꯛꯄꯤꯒꯦ ꯈꯜꯂꯝꯕꯅꯤ꯫ ꯅꯪꯗꯤ ꯄꯨꯔꯥ ꯃꯤꯅꯨꯈꯥꯡ ꯑꯣꯏꯔꯝꯃꯦ꯫ ꯀꯤꯖꯩ, ꯀꯤꯖꯩ꯫ ꯅꯪꯒ ꯑꯣꯟꯁꯤꯟꯅꯔꯒ ꯋꯥ ꯉꯥꯡꯅꯕꯁꯨ ꯉꯝꯖꯗꯦ ꯑꯩꯗꯤ꯫ ꯑꯩꯅꯗꯤ ꯏꯃꯧꯅꯤ ꯈꯟꯗꯅ ꯅꯨꯡꯁꯤꯅ ꯋꯥ ꯈꯔ ꯍꯥꯏꯔꯨꯅꯤ꯫ ꯅꯪꯅꯗꯤ ꯅꯕꯨꯛꯇꯣ ꯐꯠꯇꯕꯅꯤꯅ ꯂꯩꯀꯥꯏꯗ ꯆꯠ ꯆꯠꯇꯅ ꯄꯥꯎꯁꯦ ꯁꯦꯔꯥꯟ ꯇꯨꯔꯥꯟ ꯀꯣꯏꯇꯝ ꯇꯝꯂꯨꯗꯧꯔꯤꯕꯅꯤꯗꯣ꯫ ꯑꯩ ꯑꯩꯅ ꯐꯥꯕ ꯅꯨꯃꯤꯠꯇ ꯅꯪꯅꯦ, ꯅꯔꯨ ꯀꯣꯛꯂꯒ ꯁꯨꯅꯨ ꯌꯥꯏꯉꯪ ꯇꯩꯔꯒ ꯂꯝꯖꯥꯎ ꯁꯣꯔꯣꯛꯇ ꯄꯨꯒꯗꯧꯔꯤꯕꯅꯤ꯫ ꯅꯊꯧꯅꯥꯗꯣ ꯂꯩꯔꯕꯗꯤ ꯏꯃꯥꯡꯗ ꯍꯦꯛꯇ ꯍꯥꯏꯌꯨ꯫ ꯍꯨꯔꯥꯟ ꯂꯣꯅꯥꯗ ꯊꯕꯛ ꯇꯧꯕꯗꯨꯗꯤ ꯑꯩꯈꯣꯏꯗꯤ ꯀꯌꯥ ꯍꯩꯅꯗꯦ꯫ ꯆꯥꯔꯒ ꯆꯥꯏ, ꯇꯧꯔꯒ ꯇꯧꯏ ꯍꯥꯏꯕ ꯃꯤꯗꯥꯅꯤ ꯑꯩꯈꯣꯏꯗꯤ꯫" ꯏꯕꯦꯍꯥꯏꯕꯤꯅ ꯉꯁꯥꯏꯗꯒꯤ ꯉꯥꯡꯂꯤꯕ ꯃꯌꯥꯝꯗꯨ ꯃꯈꯣꯏꯒ ꯌꯨꯝꯊꯪꯅꯕꯤ ꯁꯥꯈꯤꯅꯁꯨ ꯇꯥꯔꯝꯃꯤ꯫ ꯅꯨꯡꯁꯤꯒꯤ ꯃꯁꯝ ꯄꯥꯏꯔꯒ ꯁꯨꯃꯥꯡꯗꯨꯗ ꯇꯧꯔꯤꯕ ꯃꯇꯧꯗꯨ ꯌꯦꯡꯕ ꯉꯝꯗ꯭ꯔꯗꯨꯅ ꯃꯈꯣꯏꯅ ꯂꯩꯔꯤꯕꯗꯣꯝꯗ ꯆꯪꯁꯤꯜꯂꯛꯂꯝꯃꯤ꯫ "ꯏꯅꯥꯎ, ꯀꯔꯤꯅꯣꯅꯦ ꯁꯨꯃꯥꯡꯁꯦ ꯇꯧꯔꯤꯕ ꯃꯇꯧꯁꯤꯕꯣ? ꯃꯤꯅ ꯎꯔꯒ ꯐꯖꯕꯁꯨ ꯅꯠꯇꯦ꯫ ꯃꯧꯗ ꯁꯨꯃꯥꯏꯅ ꯇꯧꯕꯤꯅꯨꯅꯦ ꯅꯪꯕꯣ, ꯌꯦꯡꯕꯗ ꯅꯨꯡꯉꯥꯏꯇꯦ꯫ ꯅꯪꯅ ꯇꯧꯔꯤꯁꯦ ꯀꯥ ꯑꯃꯗꯤ ꯍꯦꯜꯂꯕꯅꯤꯀꯣ꯫ ꯅꯃꯧꯁꯤꯅ ꯀꯩꯁꯨ ꯍꯥꯏꯖꯕꯁꯨ ꯉꯝꯗ, ꯅꯪꯅ ꯍꯥꯏꯕ ꯈꯨꯗꯤꯡ ꯀꯣꯏꯆꯦꯟ ꯆꯦꯟꯗꯨꯅ ꯍꯣꯠꯅꯔꯤꯕ ꯃꯌꯥꯝꯁꯤꯗ ꯅꯪꯕꯨ ꯄꯦꯟꯊꯣꯛꯄ ꯉꯝꯗꯕ꯭ꯔꯥ ꯍꯥꯏꯕꯅꯤꯗ꯫ ꯑꯩꯈꯣꯏꯗꯤ ꯌꯦꯡꯕ ꯉꯝꯗ꯭ꯔꯦꯅꯦ ꯃꯧꯒꯤ ꯃꯇꯧꯁꯦ꯫ ꯏꯆꯦ, ꯅꯁꯨꯃꯥꯡ ꯁꯤꯠꯇꯅ ꯃꯤꯁꯨꯃꯥꯡ ꯁꯤꯠꯄꯤꯅꯨ꯫ ꯑꯩꯅ ꯐꯨꯅꯤꯡꯉꯦ ꯐꯨꯅꯤ, ꯆꯩꯅꯤꯡꯉꯦ ꯆꯩꯅꯤ꯫ ꯃꯁꯤꯗꯤ ꯏꯆꯦꯍꯣꯏꯅ ꯌꯦꯡꯁꯤꯟꯕꯒꯤ ꯃꯊꯧ ꯇꯥꯗꯦ꯫ ꯅꯁꯥꯒꯤ ꯏꯃꯨꯡ ꯀꯥꯏꯗꯅꯕ ꯌꯦꯡꯁꯤꯜꯂꯣ꯫ ꯃꯤꯒꯤ ꯏꯃꯨꯡꯗ ꯌꯥꯝ ꯑꯋꯣꯛ ꯑꯄꯥ ꯁꯥꯒꯦ ꯈꯟꯕꯤꯅꯨ꯫ ꯏꯆꯦꯁꯨ ꯑꯩꯅ ꯅꯒꯨꯜ ꯆꯞ ꯆꯥꯅ ꯈꯪꯕ ꯅꯨꯄꯤꯅꯤ꯫ ꯃꯤꯒꯤ ꯆꯤꯇ꯭ꯔ ꯀꯨꯞꯇ꯭ꯔ ꯌꯦꯡꯂꯒ ꯃꯤꯋꯥ ꯉꯥꯡꯅꯗꯣꯏ ꯇꯧꯔꯒ ꯂꯩꯕꯤꯅꯤ ꯍꯥꯏꯕꯁꯦ ꯂꯣꯏꯅ ꯈꯪꯅꯔꯕꯅꯤ꯫ ꯏꯁꯥꯒꯤ ꯏꯊꯧꯁꯨ ꯈꯔ ꯈꯔ ꯇꯧꯁꯤ꯫ ꯊꯧ ꯂꯩꯇꯅ ꯊꯧ ꯊꯤꯕ ꯍꯥꯏꯗꯨꯗꯤꯅꯦ ꯏꯆꯦꯅ ꯇꯧꯔꯤꯕꯁꯦ ꯃꯗꯨ ꯀꯧꯏ꯫ ꯑꯩꯒꯤ ꯏꯃꯨꯡꯒꯤ ꯋꯥꯗ ꯏꯆꯦꯅ ꯌꯥꯎꯁꯤꯟꯕꯒꯤ ꯀꯔꯤ ꯃꯊꯧ ꯇꯥꯕꯒꯦ? ꯅꯠꯇ꯭ꯔꯒ ꯏꯆꯦꯅ ꯃꯧꯒꯤ ꯃꯤꯆꯪꯒ ꯆꯪꯂꯤꯕꯁꯤꯕꯨ ꯏꯆꯦꯕꯨ ꯃꯧꯅ ꯁꯦꯜꯒ ꯄꯤꯕ꯭ꯔꯣ ꯃꯥꯒꯤ ꯃꯤꯆꯪ ꯆꯪꯉꯣ ꯍꯥꯏꯗꯅ? ꯍꯦꯔꯥ ꯏꯅꯥꯎ, ꯋꯥꯒꯤ ꯋꯥ ꯆꯨꯝꯅ ꯍꯥꯏꯌꯨ꯫ ꯃꯤ ꯁꯤꯕ ꯌꯥꯕ ꯋꯥꯗꯨꯗꯤ ꯍꯥꯏꯒꯅꯨꯀꯣ꯫ ꯅꯪꯁꯦ ꯀꯔꯝꯕ ꯅꯨꯄꯤꯅꯣ ꯍꯥꯏꯗꯣ ꯃꯌꯥꯝꯅ ꯂꯣꯏꯅ ꯈꯪꯅꯔꯤꯕꯅꯤ꯫ ꯅꯁꯥꯅ ꯇꯧꯖꯕ ꯊꯕꯛꯅ ꯆꯨꯝꯃꯤ ꯈꯛꯇ ꯈꯟꯕ, ꯑꯗꯨꯒ ꯃꯤꯅ ꯇꯧꯕ ꯊꯕꯛꯄꯨꯅ ꯂꯥꯜꯂꯤ ꯍꯥꯏꯗꯅ ꯈꯟꯕꯗꯣ ꯇꯧꯅꯨ꯫ ꯅꯪꯅꯦ, ꯇꯨꯡꯗ ꯅꯤꯡꯉꯝꯗꯕ ꯌꯥꯝ ꯂꯥꯛꯀꯅꯤ꯫ ꯅꯃꯧꯁꯤꯅ ꯅꯉꯣꯟꯗ ꯀꯔꯤ ꯑꯁꯣꯏꯕ ꯊꯕꯛ ꯇꯧꯔꯒꯦ, ꯍꯥ? ꯅꯪꯇꯅ ꯅꯕꯨꯛ ꯐꯠꯆꯗꯕꯒꯤ ꯃꯧꯗ ꯊꯤꯅ ꯊꯤꯅ ꯇꯧꯕꯅꯤ꯫ ꯅꯨꯡꯁꯤꯗꯧꯅ ꯐꯕꯤ ꯅꯨꯄꯤꯗꯤ ꯂꯩꯀꯥꯏꯁꯤꯗ ꯊꯤꯔꯁꯨ ꯐꯪꯉꯣꯏ꯫ ꯑꯁꯨꯛ ꯐꯈ꯭ꯔꯕꯤ ꯃꯧꯁꯦ ꯅꯪꯅ ꯊꯤꯅ ꯊꯤꯅ ꯑꯣꯠꯂꯒ ꯅꯨꯡꯉꯥꯏꯔꯤꯕꯅꯤꯗꯣ꯫ ꯐꯖꯅ ꯅꯨꯡꯁꯤ ꯆꯥꯟꯅꯅ ꯂꯩꯃꯤꯟꯅꯕ ꯌꯥꯕꯁꯦ ꯅꯪꯅ ꯑꯍꯦꯟꯕ ꯄꯥꯝꯕꯗꯒꯤ ꯃꯧꯁꯤꯗ ꯇꯥꯊꯤ ꯇꯧꯑꯣꯏꯅ ꯇꯧꯕꯤꯔꯤꯕ ꯅꯠꯇ꯭ꯔꯣ? ꯅꯪ ꯅꯣꯡꯃꯗꯤ ꯁꯣꯏꯗꯅ ꯅꯤꯡꯉꯝꯃꯛꯑꯣꯏꯀꯣ ꯅꯪ꯫ ꯅꯃꯧꯁꯤꯗ ꯅꯪꯅ ꯉꯝꯃꯤ ꯃꯇꯥꯒꯨꯝ ꯇꯧꯔꯤꯕꯁꯦ ꯂꯥꯏꯅꯁꯨ ꯎꯔꯝꯒꯅꯤ꯫ ꯐꯠꯇꯕ ꯃꯤꯒꯤ ꯗꯟꯗꯤ ꯁꯣꯏꯗꯅ ꯐꯪꯈꯤꯅꯤ ꯅꯣꯡꯃ ꯅꯠꯇ꯭ꯔꯒ ꯅꯣꯡꯃꯗꯤ꯫ ꯑꯩ ꯃꯉꯥꯏꯔꯦ ꯍꯥꯏꯗꯅ ꯉꯛꯆꯥꯎ ꯊꯦꯛꯂꯒ ꯂꯩꯔꯤꯕ ꯅꯪ, ꯅꯣꯡꯃꯒꯤ ꯅꯨꯃꯤꯠꯇꯗꯤꯅꯦ, ꯅꯃꯤꯠꯇꯒꯤ ꯅꯄꯤ ꯀꯪꯗꯕ ꯑꯣꯏꯌꯨ ꯅꯪ꯫ ꯑꯁꯨꯛ ꯐꯈ꯭ꯔꯕ ꯏꯃꯧꯁꯦ ꯅꯪꯅ ꯃꯔꯝ ꯑꯣꯏꯔꯒ ꯅꯣꯡꯃꯇꯁꯨ ꯄꯣꯊꯥꯕ ꯐꯪꯗ꯭ꯔꯕꯅꯤ꯫ ꯃꯣꯃꯣꯟ ꯅꯣꯛꯆꯕ ꯐꯥꯎꯕ ꯅꯪꯅ ꯌꯦꯡꯁꯤꯟꯗꯅ ꯂꯩꯔꯕꯅꯤꯅ ꯑꯉꯥꯡꯁꯦ ꯀꯩꯁꯨ ꯇꯧꯕ ꯉꯝꯗ꯭ꯔꯕꯅꯤ꯫ ꯀꯔꯤꯗꯕꯨ ꯍꯥꯏꯔꯨꯅꯤ? ꯅꯪꯅ ꯐꯠꯇꯕꯁꯦ ꯀꯔꯤꯗꯕꯨ ꯆꯥꯡꯗꯝꯅꯔꯨꯅꯤ? ꯐꯠꯇꯕ ꯃꯤꯒꯤ ꯍꯤꯗꯥꯛ ꯂꯩꯇꯦꯗꯣ ꯑꯣꯟꯊꯣꯛꯅ ꯆꯨꯝꯈ꯭ꯔꯦ꯫ ꯏꯕꯦꯍꯥꯏꯕꯤ ꯁꯥꯈꯤꯗ ꯃꯃꯤꯠ ꯄꯩꯅ ꯌꯦꯡꯉꯤ꯫ ꯍꯣ, ꯑꯐꯕꯤ ꯃꯅꯦꯝ, ꯑꯐꯕꯤꯅꯤꯀꯣ ꯏꯆꯦꯗꯤ꯫ ꯃꯅꯦꯝ ꯑꯐꯕꯤ, ꯐꯕꯗꯨꯅ ꯑꯣꯏꯔꯝꯅꯤ ꯅꯃꯧꯒꯤ ꯁꯦꯕꯥ ꯐꯪꯗ ꯋꯥꯅ ꯂꯦꯜꯂꯤꯕꯗꯣ꯫ ꯑꯩꯈꯣꯏꯗꯤ ꯃꯤꯅ ꯍꯦꯟꯖꯤꯟꯕ ꯌꯥꯕ ꯅꯠꯇꯦ꯫ ꯑꯉꯥꯡꯗꯤ ꯑꯍꯜꯅ ꯍꯥꯏꯕ ꯌꯥꯗꯧꯅꯤ꯫ ꯌꯥꯗ꯭ꯔꯒꯅ ꯃꯅꯝ ꯇꯠꯄ ꯃꯈꯩ ꯐꯨꯊꯔꯒ ꯂꯣꯏꯔꯦꯗꯅ꯫ ꯏꯆꯦꯍꯣꯏꯗꯤ ꯑꯐꯕꯤ ꯁꯥꯔꯤꯉꯩꯗ ꯅꯃꯧꯅ ꯎꯁꯤꯠꯇꯕꯗꯣ, ꯊꯤꯅ ꯊꯤꯅ ꯆꯩꯕꯗꯣ ꯑꯩꯉꯣꯟꯗꯗꯤ ꯌꯥꯔꯣꯏ꯫ ꯑꯩꯈꯣꯏꯗꯤ ꯃꯤꯅ ꯎꯁꯤꯠꯇꯕ ꯍꯧꯔꯛꯄꯗ ꯑꯩꯅ ꯍꯦꯟꯅ ꯃꯤꯗꯨꯗ ꯎꯁꯤꯠꯇꯦ ꯍꯥꯏꯕꯁꯦ ꯈꯪꯍꯟꯕꯅꯤ꯫ ꯃꯤꯅ ꯑꯩꯕꯨ ꯈꯣꯡꯌꯥꯡꯒꯤ ꯎꯐꯨꯜꯗꯧꯅ ꯈꯜꯂꯒ ꯑꯩꯅ ꯐꯔꯤꯕꯅꯤ ꯍꯥꯏꯗꯅ ꯍꯔꯥꯎ ꯍꯔꯥꯎꯅ ꯂꯩꯕꯤꯗꯧꯕ ꯅꯠꯇꯦ꯫ ꯏꯇꯤꯛ ꯈꯪꯍꯟꯗꯧꯅꯤ ꯑꯩꯅ ꯇꯧꯕ ꯉꯝꯕꯗꯣ ꯑꯁꯤ ꯐꯥꯎꯅꯤꯗꯣ꯫ ꯍꯣꯏ, ꯍꯣꯏ, ꯏꯅꯥꯎꯗꯤ ꯒꯨꯟ ꯆꯦꯟꯕꯤꯅꯤꯗꯣ, ꯃꯤꯅ ꯎꯁꯤꯠꯇꯕ ꯌꯥꯗꯕꯤꯅꯤꯅ ꯍꯌꯦꯡꯋꯥꯏ ꯁꯣꯜꯂꯕ ꯏꯃꯪ ꯏꯈꯨꯠꯅ ꯂꯥꯝꯕ ꯐꯪꯂꯕ ꯃꯇꯝꯗꯣ, ꯑꯗꯨ ꯐꯥꯎꯕ ꯍꯧꯖꯤꯛ ꯇꯧꯔꯤ ꯁꯨꯃꯥꯏꯅ ꯑꯗꯨꯝ ꯂꯩꯌꯨꯀꯣ꯫ ꯁꯤꯐꯝ ꯅꯥꯐꯝ ꯈꯪꯗꯅ ꯁꯤꯌꯦꯗꯣ, ꯑꯗꯨꯇꯗꯤ ꯇꯥꯍꯜꯂꯛꯀꯅꯨ꯫ ꯑꯗꯣ ꯐꯠꯇꯕ ꯃꯤꯁꯦ ꯂꯥꯏꯅꯁꯨ ꯀꯌꯥ ꯄꯥꯝꯗꯦ, ꯑꯗꯨꯝ ꯑꯣꯠꯂꯒ ꯊꯝꯃꯤ ꯍꯥꯏꯕꯅꯤ꯫ ꯍꯧꯒꯠ ꯀꯥꯡꯈꯠꯄ ꯉꯝꯗ꯭ꯔꯕ, ꯃꯤꯠ ꯎꯗ꯭ꯔꯕ ꯃꯇꯝꯗꯨꯗ ꯆꯥꯕ ꯊꯛꯄ ꯐꯪꯗ ꯆꯔꯥꯝ ꯆꯗꯠꯅꯔꯒ ꯁꯤꯕꯗꯣ ꯅꯨꯡꯉꯥꯏꯅꯤꯀꯣ, ꯏꯅꯥꯎ, ꯅꯨꯡꯉꯥꯏꯅꯤ꯫ ꯑꯩꯈꯣꯏꯕꯨꯗꯤ ꯑꯐꯕ ꯃꯤ ꯍꯥꯏꯗꯨ ꯑꯣꯏꯔꯕꯅꯤꯅ ꯏꯃꯧꯅ ꯁꯦꯕꯥ ꯇꯧꯗ꯭ꯔꯁꯨ ꯉꯟꯇꯥꯅ ꯋꯥꯅ ꯂꯩꯕꯗꯨ ꯇꯧꯗꯅ ꯅꯨꯡꯉꯥꯏꯅ ꯁꯤꯕ ꯐꯪꯖꯗꯧꯔꯤ꯫ ꯅꯪ ꯁꯤꯕꯗꯨꯅꯤ ꯑꯩꯅ ꯌꯥꯝ ꯌꯦꯡꯅꯤꯡꯂꯤꯁꯦ꯫ ꯀꯝꯗꯧꯅ ꯁꯤꯒꯦꯗꯣ? ꯀꯔꯤ ꯋꯥꯇꯥ ꯈꯣꯟꯗꯥꯅꯣꯅꯦ? ꯃꯤꯕꯨ ꯃꯔꯝ ꯆꯥꯗꯅ ꯄꯪꯁꯤ ꯁꯤꯕ ꯌꯥꯕ꯭ꯔꯣ? ꯏꯆꯦꯒꯤꯁꯦ ꯈꯠꯅꯕ ꯄꯥꯝꯕꯒꯤ ꯊꯑꯣꯏꯅ ꯈꯠꯅꯕ ꯍꯧꯕ ꯃꯥꯜꯂꯤ꯫ ꯅꯊꯧꯗꯤ ꯁꯨꯅꯤꯡꯉꯥꯏ ꯂꯩꯇ꯭ꯔꯕꯅꯤꯅ ꯃꯤꯒꯤ ꯃꯌꯨꯝꯗ ꯆꯪ ꯆꯪꯗꯅ ꯈꯠꯅꯕ ꯍꯧꯗꯨꯅ ꯂꯩꯔꯦꯅꯦ ꯍꯥ? ꯏꯗꯨꯝ ꯏꯀꯥꯏꯖꯩꯅꯦ꯫ ꯏꯆꯦꯒꯤ ꯃꯑꯣꯡꯁꯤ ꯎꯕꯗ ꯑꯩ ꯑꯣꯏꯅ ꯏꯀꯥꯏ ꯈꯪꯗꯕꯅ ꯄꯨꯛ ꯊꯜꯂꯦꯗꯣ ꯆꯨꯝꯈ꯭ꯔꯦꯗ꯫ ꯃꯤꯒꯤ ꯌꯨꯝꯁꯤꯗ ꯄ꯭ꯔꯞ ꯄ꯭ꯔꯞ ꯂꯥꯛꯁꯤꯟꯕꯤꯔꯒ ꯈꯠꯅꯕꯁꯨ ꯍꯧꯖꯕ ꯁꯥꯏꯅꯦ꯫ ꯅꯣꯏꯒꯨꯝꯕꯤ ꯊꯧ ꯂꯩꯇꯕꯤ ꯅꯠꯇꯦ ꯑꯩꯁꯦ꯫ ꯊꯕꯛ ꯆꯤꯟꯈ꯭ꯔꯕ ꯅꯨꯄꯤꯅꯤ꯫ ꯅꯁꯛꯇꯣ ꯌꯦꯡꯅꯤꯡꯗꯦ꯫ ꯌꯥꯝ ꯊꯨꯅ ꯍꯟꯕꯤꯈ꯭ꯔꯣ, ꯁꯨꯝꯆꯤꯠ ꯄꯥꯏꯔꯒ ꯇꯥꯟꯗ꯭ꯔꯤꯉꯩꯗ꯫ ꯀꯌꯥꯗ ꯋꯥꯉꯥꯡ ꯀꯝꯖꯥꯎ ꯍꯨꯜꯂꯤꯕ ꯅꯨꯄꯤꯅꯣꯅꯦ ꯃꯁꯦ꯫ ꯐꯩ ꯐꯩ꯫ ꯅꯪ ꯍꯧꯖꯤꯛꯄꯨꯗꯤ ꯅꯥꯄꯜ ꯇꯧꯗꯅ ꯅꯪ ꯃꯉꯥꯏꯔꯦ ꯍꯥꯏꯗꯅ ꯈꯟꯖꯔꯤꯗꯅ꯫ ꯈꯖꯤꯛꯇ ꯉꯥꯏꯔꯦ ꯅꯃꯧꯒꯤ ꯃꯈꯣꯡꯗ ꯇꯨꯔꯒꯗꯧꯕ꯫ ꯃꯇꯝꯗꯨꯗ ꯀꯨꯝꯍꯩ ꯅꯨꯡꯉꯥꯏꯒꯅꯤ꯫ ꯅꯤꯡꯊꯧꯒꯤꯁꯨ ꯃꯩꯇꯥꯟ ꯋꯥꯠꯂꯦ ꯍꯥꯏꯕ ꯄꯥꯎꯔꯧ ꯑꯃꯗꯤ ꯂꯩꯕꯅꯤ꯫ ꯅꯪ ꯃꯗꯨ ꯅꯤꯡꯁꯤꯡꯉꯨ꯫ ꯃꯅꯦꯝ ꯍꯤꯡꯆꯥꯕꯤ ꯍꯥꯏꯗꯣ ꯁꯤꯅꯤ꯫ ꯃꯤꯅꯨꯡꯁꯤ ꯈꯪꯗꯕꯤ ꯄꯨꯔꯥ ꯍꯤꯡꯆꯥ ꯈꯣꯠꯆꯥꯕꯤꯅꯤ꯫" ꯑꯁꯤ ꯍꯥꯏ ꯍꯥꯏꯗꯅ ꯃꯌꯨꯝꯗ ꯆꯠꯈ꯭ꯔꯦ꯫ ꯏꯕꯦꯍꯥꯏꯕꯤꯗꯤ ꯁꯥꯈꯤꯅ ꯃꯉꯣꯟꯗꯒꯤ ꯉꯝꯈ꯭ꯔꯦ ꯈꯜꯂꯨꯕꯗ ꯃꯈꯣꯏꯗꯧ ꯊꯤꯠꯄ ꯃꯈꯩ ꯁꯥꯎꯍꯧꯔꯤ꯫ ꯇꯥꯏꯅꯐꯝ ꯈꯪꯗ꯭ꯔꯗꯨꯅ ꯅꯨꯡꯁꯤꯗ ꯑꯣꯏꯅ ꯇꯥꯏꯅꯔꯛꯂꯝꯃꯤ꯫ "ꯃꯁꯤ ꯄꯨꯝꯕꯁꯦ ꯅꯪꯅ ꯂꯣꯏꯅ ꯊꯣꯛꯍꯜꯂꯤꯕꯅꯤ꯫ ꯄꯦꯜꯂꯕ ꯅꯠꯇ꯭ꯔꯣ ꯍꯧꯖꯤꯛꯇꯤ? ꯍꯥ? ꯅꯪꯅ ꯄꯥꯝꯕ ꯈꯨꯗꯤꯡ ꯅꯅꯤꯡ ꯊꯨꯡꯉꯝꯃꯅꯤꯅꯦ ꯍꯥ? ꯈꯖꯤꯛ ꯈꯖꯤꯛꯇꯒꯤ ꯀꯥ ꯑꯃ ꯌꯥꯝ ꯍꯦꯜꯂꯕꯅꯤ ꯅꯪ꯫" ꯃꯃꯧꯗ ꯁꯥꯎꯔꯤꯕꯅꯤ ꯍꯥꯏꯗꯨꯅ ꯃꯈꯨꯠ ꯄꯦꯟꯅ ꯐꯨꯕꯤꯔꯝꯂꯒ ꯏꯕꯦꯍꯥꯏꯕꯤꯗꯤ ꯏꯃꯨꯡꯗ ꯆꯪꯈ꯭ꯔꯦ꯫ ꯅꯨꯡꯁꯤꯗꯤ ꯁꯨꯃꯥꯡꯗꯨꯗ ꯃꯁꯝ ꯃꯅꯥ ꯏꯐꯥ ꯐꯥ ꯀꯞꯁꯨ ꯀꯞꯇ ꯇꯨꯃꯤꯟ ꯎꯪꯗꯨꯅ ꯂꯩꯔꯤ꯫ ꯃꯥ ꯋꯥꯔꯕꯅꯤ ꯃꯅꯦꯝꯒꯤ ꯁꯥꯔꯩ ꯏꯟꯅꯕ ꯍꯣꯠꯅꯕꯗ꯫ ꯃꯅꯦꯝꯅ ꯃꯉꯣꯟꯗ ꯑꯣꯠꯂꯤꯕ ꯅꯩꯔꯤꯕ ꯃꯌꯥꯝꯁꯤ ꯅꯣꯡꯃꯇ ꯋꯥꯏ ꯀꯧꯕ ꯍꯥꯏꯗ ꯃꯥꯒꯤ ꯂꯩꯐꯝ ꯊꯣꯛꯄ, ꯁꯨꯐꯝ ꯊꯣꯛꯄ ꯊꯕꯛ ꯈꯔ ꯇꯧꯔꯒ ꯂꯩꯕꯅꯤ꯫ ꯑꯗꯨꯕꯨ ꯃꯥ ꯉꯁꯤꯗꯤ ꯃꯊ꯭ꯋꯥꯏ ꯌꯥꯝꯅ ꯅꯨꯡꯉꯥꯏꯔꯝꯗꯦ꯫ ꯂꯩꯀꯥꯏ ꯃꯃꯥꯡꯗꯁꯨ ꯌꯥꯝꯅ ꯏꯀꯥꯏꯔꯝꯃꯤ꯫ ꯃꯤꯅ ꯃꯈꯣꯏ ꯏꯃꯨꯡꯒꯤ ꯃꯇꯥꯡꯗ ꯉꯥꯡꯅꯔꯤꯕ ꯃꯌꯥꯝꯗꯨꯁꯨ ꯃꯥ ꯂꯣꯏꯅ ꯇꯥꯔꯤꯕꯅꯤ꯫ ꯑꯗꯨꯕꯨ ꯅꯣꯡꯃꯇ ꯀꯔꯤꯁꯨ ꯈꯨꯝꯗ ꯇꯨꯃꯤꯟ ꯂꯩꯁꯤꯟꯕꯅꯤ꯫ ꯃꯥꯅ ꯑꯗꯨꯝ ꯂꯩꯔꯤꯉꯩ ꯃꯄꯨꯔꯣꯏꯕ ꯅꯣꯡꯌꯥꯏ ꯍꯜꯂꯛꯄꯒ ꯇꯥꯟ ꯆꯥꯅꯔꯝꯃꯤ꯫ ꯅꯨꯡꯁꯤꯅ ꯁꯨꯃꯥꯡꯗꯨꯗ ꯂꯩꯔꯝꯂꯤꯕ ꯐꯤꯕꯝ ꯑꯗꯨꯗ ꯃꯥꯁꯨ ꯀꯔꯤ ꯊꯣꯛꯂꯝꯒꯗꯒꯦ ꯍꯥꯏꯕꯗꯨ ꯂꯣꯏꯅ ꯈꯪꯂꯕꯒꯨꯝ ꯇꯧꯔꯝꯃꯤ꯫ "ꯅꯨꯡꯁꯤ, ꯅꯪꯗꯤ ꯁꯨꯃꯥꯡꯁꯤꯗ ꯀꯩꯗꯧꯔꯝꯂꯤꯕ? ꯏꯃꯨꯡꯗ ꯆꯪꯂꯒ ꯐꯖꯅ ꯂꯩꯔꯨꯕ ꯌꯥꯗ꯭ꯔꯥ ꯅꯪ? ꯃꯤꯅ ꯎꯔꯒ ꯐꯖꯕꯁꯨ ꯅꯠꯇꯦ꯫" ꯃꯄꯨꯔꯣꯏꯕꯒꯤ ꯈꯣꯟꯖꯦꯜ ꯇꯥꯔꯛꯄꯗꯨꯗ ꯅꯨꯡꯁꯤꯁꯨ ꯃꯁꯝ ꯃꯅꯥ ꯁꯦꯝꯂꯒ ꯀꯩꯁꯨ ꯇꯧꯗꯕ ꯁꯥꯗꯨꯅ ꯍꯔꯥꯎ ꯍꯔꯥꯎꯅ ꯈꯨꯝꯃꯤ꯫ "ꯑꯩ ꯀꯩꯁꯨ ꯇꯧꯗꯦꯗ, ꯈꯣꯡꯐꯝ ꯆꯥꯍꯧꯗꯕꯒꯤ ꯇꯨꯁꯤꯟꯕꯗꯨꯗ ꯍꯧꯒꯠꯄꯗꯣ ꯉꯝꯗꯕꯒꯤ ꯉꯥꯏꯍꯥꯛꯇꯪ ꯐꯝꯂꯝꯕꯅꯤ꯫" ꯅꯨꯡꯁꯤꯅ ꯋꯥ ꯂꯣꯠꯁꯤꯟꯅꯕ ꯇꯧꯔꯤꯕꯗꯨ ꯎꯕꯗ ꯅꯣꯡꯌꯥꯏ ꯌꯥꯝ ꯅꯨꯡꯉꯥꯏꯔꯝꯗꯦ꯫ ꯅꯨꯡꯁꯤꯅ ꯌꯨꯝꯁꯤ ꯍꯦꯛ ꯂꯥꯛꯄ ꯅꯨꯃꯤꯠꯇꯒꯤ ꯃꯃꯥꯅ ꯑꯣꯠꯂꯤꯕ ꯄꯨꯝꯕ ꯃꯥꯁꯨ ꯂꯣꯏꯅ ꯈꯪꯂꯤꯕꯅꯤ꯫ ꯑꯗꯨꯕꯨ ꯏꯃꯨꯡ ꯀꯥꯏꯒꯅꯤ ꯈꯟꯕꯗꯒꯤ ꯃꯥꯁꯨ ꯇꯨꯃꯤꯟꯅ ꯋꯥ ꯉꯥꯡꯗ ꯈꯪꯁꯤꯟ ꯎꯁꯤꯟꯅꯗꯅ ꯂꯩꯁꯤꯟꯕꯅꯤ꯫ ꯑꯗꯨꯕꯨ ꯉꯁꯤꯗꯤ ꯃꯥ ꯊꯋꯥꯏ ꯌꯥꯝꯅ ꯅꯨꯡꯉꯥꯏꯔꯝꯗꯦ꯫ ꯃꯃꯥꯗ ꯋꯥ ꯈꯔꯗꯤ ꯍꯥꯏꯔꯒꯦ ꯍꯥꯏꯅ ꯆꯞ ꯌꯨꯡꯅ ꯈꯜꯂꯝꯃꯤ꯫ ꯅꯨꯡꯁꯤꯕꯨ ꯍꯧꯒꯠꯄꯤꯔꯒ ꯏꯃꯨꯡꯗ ꯄꯨꯟꯅ ꯆꯪꯃꯤꯟꯅꯔꯛꯂꯦ꯫ ꯏꯕꯦꯍꯥꯏꯕꯤꯗꯤ ꯃꯐꯤ ꯅꯥꯟꯅ ꯁꯦꯠꯇꯨꯅ ꯊꯕꯛ ꯆꯠꯇꯧꯕꯒꯤ ꯃꯥꯒꯤ ꯀꯥꯗꯒꯤ ꯊꯣꯛꯂꯛꯄꯗꯣ ꯅꯣꯡꯌꯥꯏꯅ ꯎꯔꯗꯨꯅ ꯃꯃꯥꯕꯨ ꯈꯥꯝꯂꯝꯃꯤ꯫ "ꯏꯃꯥ, ꯋꯥꯔꯤ ꯑꯝꯇ ꯁꯥꯟꯅꯈꯤꯁꯦ, ꯉꯥꯏꯍꯥꯛ ꯉꯥꯏꯕꯤꯈꯣ꯫" "ꯀꯔꯤ ꯋꯥꯔꯤꯅꯣ ꯅꯪꯅ ꯑꯌꯨꯛꯁꯤ ꯁꯥꯁꯤ ꯍꯥꯏꯔꯤꯁꯤꯕꯣ? ꯁꯠ ꯍꯥꯏꯔꯣ, ꯏꯃꯥ ꯊꯕꯛ ꯆꯠꯄ ꯊꯦꯡꯈ꯭ꯔꯅꯤ꯫" "ꯀꯥꯏꯗꯅꯣ ꯏꯃꯥꯅ ꯊꯕꯛ ꯆꯠꯅꯤ ꯍꯥꯏꯁꯤꯅ? ꯍꯩꯃꯥ!" "ꯊꯕꯛ ꯍꯥꯏꯗꯤ ꯊꯕꯛꯅꯤꯅꯦ꯫ ꯅꯪꯕꯨ ꯅꯨꯄꯤꯗꯧꯅ ꯀꯣꯊ ꯀꯣꯊꯗꯅ ꯍꯦꯛ ꯍꯪꯕ ꯑꯣꯏꯅ ꯇꯧꯔꯗꯅ꯫ ꯅꯪ ꯑꯃ ꯏꯕꯣ!" "ꯀꯣꯊꯗꯅ ꯍꯪꯕꯒꯤ ꯋꯥ ꯅꯠꯇꯦ ꯑꯩꯒꯤꯁꯦ꯫ ꯏꯃꯥꯅ ꯑꯌꯨꯛ ꯉꯟꯇꯥ ꯆꯠꯅꯤ ꯍꯥꯏꯗꯣ ꯈꯪꯅꯤꯡꯕꯒꯤ꯫" ꯆꯥꯛꯅ ꯀꯔꯝꯕ ꯃꯇꯝꯗ ꯆꯥꯗꯧꯔꯤꯕ? ꯑꯗꯨꯒ ꯊꯕꯛ ꯃꯌꯥꯝꯁꯤꯅ ꯀꯅꯥ ꯂꯣꯏꯁꯤꯟꯗꯣꯏꯕ?" "ꯆꯥꯛꯇꯤ ꯍꯜꯂꯛꯂꯒ ꯆꯥꯗꯣꯏꯅꯤ꯫ ꯊꯕꯛꯀꯤꯗꯤ ꯃꯧ ꯂꯩꯁꯤꯗꯤ꯫ ꯃꯥꯅ ꯂꯣꯏꯁꯤꯟꯗꯅ ꯀꯅꯥ ꯂꯥꯛꯂꯒ ꯂꯣꯏꯁꯤꯟꯗꯣꯏꯅꯣ? ꯅꯪꯕꯨ ꯉꯥꯎꯔꯕ꯭ꯔꯣ? ꯅꯍꯥꯟ ꯃꯈꯩ ꯍꯪꯗꯕ ꯋꯥ ꯃꯌꯥꯝ ꯑꯃ ꯍꯪꯉꯤꯗ ꯉꯁꯤꯗꯤ꯫ ꯅꯪꯕꯨ ꯀꯅꯥꯅ ꯀꯔꯤꯃꯨꯛ ꯍꯥꯏꯖꯤꯜꯂꯛꯂꯒꯦ? ꯍꯥ? ꯅꯪꯅꯦ, ꯍꯟꯗꯛ ꯃꯔꯛꯁꯦ ꯑꯩꯅ ꯄꯥꯝꯗꯕ ꯊꯕꯛ ꯌꯥꯝ ꯇꯧꯔꯕꯅꯤ꯫ ꯃꯗꯨ ꯑꯊꯨꯕꯗ ꯊꯥꯗꯣꯛꯅꯕ ꯇꯧ꯫ ꯏꯃꯥ ꯌꯥꯝ ꯍꯩꯅꯗꯦꯀꯣ꯫" "ꯏꯃꯥꯅ ꯄꯥꯝꯗꯕ ꯀꯔꯤ ꯊꯕꯛ ꯇꯧꯔꯒꯦ ꯑꯩꯅ? ꯏꯃꯥꯅ ꯄꯥꯝꯕ ꯉꯥꯛꯇꯅꯤ ꯑꯩꯅ ꯉꯁꯤ ꯐꯥꯎꯕ ꯇꯧꯔꯤꯁꯦ꯫ ꯏꯃꯥꯅ ꯌꯥꯗꯕ ꯑꯝꯇ ꯇꯧꯗ꯭ꯔꯤ꯫ ꯏꯃꯥꯅ ꯄꯥꯝꯕ ꯈꯨꯗꯤꯡ ꯇꯧꯔꯨꯕꯩ ꯑꯩꯅ ꯉꯁꯤ ꯅꯤꯡꯉꯝꯗꯕ ꯀꯌꯥꯅ ꯌꯣꯝꯂꯒ ꯂꯩꯔꯤꯕꯁꯦ꯫" "ꯑꯦ, ꯀꯔꯤ ꯋꯥꯅꯣꯅꯦ ꯅꯪꯅ ꯍꯥꯏꯔꯤꯕꯗꯨꯕꯣ? ꯅꯪꯕꯨ ꯑꯩꯅ ꯀꯔꯤ ꯇꯧꯔꯒꯦ? ꯍꯥ? ꯑꯩꯅ ꯄꯥꯝꯕ ꯂꯣꯏꯅ ꯇꯧꯏ ꯀꯥꯏꯅ ꯍꯥꯏꯔꯤꯕꯗꯨꯕꯨ ꯅꯪꯕꯨ ꯍꯥꯏꯕꯕꯨ ꯉꯝꯕꯨ ꯉꯝꯃꯤꯅꯦ꯫ ꯑꯩꯅ ꯄꯥꯝꯕ ꯊꯕꯛ ꯇꯧꯕꯁꯦ ꯌꯥꯝ ꯇꯥꯡꯅ ꯊꯣꯛꯏ꯫ ꯉꯁꯤ ꯐꯥꯎꯗ ꯅꯪꯅ ꯇꯧꯔꯤꯕ ꯃꯌꯥꯝꯁꯦ ꯑꯩꯅ ꯄꯥꯝꯕ ꯊꯕꯛ ꯑꯃꯠꯇ ꯌꯥꯎꯗꯦ꯫ ꯑꯩꯅ ꯄꯥꯝꯕ ꯇꯧꯕꯗꯤ ꯑꯃꯅꯤ ꯈꯛꯇꯅꯤ꯫ ꯅꯨꯄꯤ ꯍꯦꯛ ꯊꯤꯈꯤꯕꯗꯒꯤꯁꯨ ꯅꯪ ꯍꯥꯟꯅꯒ ꯌꯥꯝ ꯃꯥꯟꯅꯗ꯭ꯔꯦ꯫ ꯄꯥꯈꯪ ꯑꯣꯏꯔꯤꯉꯩꯗꯤ ꯍꯥꯏꯅ ꯍꯥꯏꯅ ꯈꯔꯕꯨ ꯐꯔꯝꯃꯤ, ꯑꯗꯨꯕꯨ ꯍꯧꯖꯤꯛꯇꯤ ꯌꯥꯗ꯭ꯔꯦ, ꯄꯨꯡꯍꯣꯡ ꯍꯦꯛ ꯍꯣꯡꯉꯦ꯫ ꯏꯃꯥꯕꯨ ꯌꯥꯝ ꯁꯥꯎꯍꯟꯒꯦ ꯈꯟꯒꯅꯨ꯫ ꯏꯆꯥꯅꯤ ꯍꯥꯏꯗꯅ ꯑꯩꯅ ꯀꯔꯤꯁꯨ ꯆꯩ ꯉꯥꯡꯗꯕꯁꯤꯗ ꯅꯪꯅꯦ ꯀꯥ ꯑꯃ ꯌꯥꯝ ꯍꯦꯜꯂꯕꯅꯤ꯫ ꯏꯆꯥꯅ ꯇꯧꯕ ꯈꯨꯗꯤꯡ ꯅꯃꯥ ꯑꯩꯅ ꯀꯔꯤꯁꯨ ꯊꯤꯡꯂꯛꯇꯕꯅꯤ꯫ ꯅꯪꯒꯤ ꯑꯄꯥꯝꯕ ꯈꯨꯗꯤꯡ ꯅꯅꯤꯡ ꯇꯧꯍꯜꯂꯛꯄꯅꯤ꯫ ꯏꯃꯥꯅ ꯋꯥꯍꯩ ꯈꯨꯗꯤꯡꯒꯤ ꯑꯩꯅ ꯑꯄꯥꯝꯕ ꯑꯅꯤꯡꯕ ꯈꯨꯗꯤꯡ ꯂꯣꯏꯅ ꯊꯨꯡꯍꯜꯂꯤ, ꯂꯣꯏ ꯇꯧꯍꯜꯂꯤ ꯍꯥꯏꯁꯤꯕꯨ ꯀꯔꯤꯗ ꯇꯧꯍꯜꯂꯒꯦ? ꯑꯩꯅ ꯄꯥꯝꯕ ꯈꯨꯗꯤꯡ ꯏꯃꯥꯅ ꯌꯩꯍꯠꯇꯨꯅ ꯑꯗꯨꯝ ꯂꯥꯛꯄꯅꯤ꯫ ꯑꯩꯒꯤ ꯂꯨꯍꯣꯡꯕꯒꯤ ꯃꯇꯥꯡꯗꯁꯨ ꯏꯃꯥꯅ ꯌꯩꯍꯠꯈꯤꯕꯅꯤ꯫ ꯑꯗꯨꯕꯨ ꯃꯗꯨꯃꯗꯤ ꯑꯩꯅ ꯉꯝꯗꯨꯅ ꯑꯩꯒꯤ ꯑꯄꯥꯝꯕ ꯇꯧꯈꯤ꯫ ꯑꯗꯨꯕꯨ ꯑꯇꯩꯗꯤ ꯏꯃꯥꯅ ꯑꯄꯥꯝꯕ ꯉꯥꯛꯇ ꯉꯁꯤ ꯐꯥꯎꯗ ꯇꯧꯔꯤꯕꯁꯤ꯫ ꯅꯨꯄꯥ ꯃꯆꯥ, ꯅꯆꯤꯟ ꯑꯃ ꯄꯥꯜꯂꯦ ꯍꯥꯏꯗꯅ ꯍꯥꯏꯅꯤꯡ ꯍꯥꯏꯅꯤꯡꯕ ꯍꯥꯏꯒꯅꯨ꯫ ꯑꯗꯨꯒ ꯑꯩꯉꯣꯟꯗ ꯏꯔꯥꯜ ꯁꯤꯅꯕꯁꯨ ꯍꯣꯠꯅꯔꯛꯀꯅꯨ꯫ ꯅꯪꯒꯤ ꯅꯨꯄꯤꯁꯤ ꯍꯦꯛ ꯂꯥꯛꯄꯗꯒꯤ ꯅꯪ ꯈꯖꯤꯛꯇ ꯅꯠꯇꯦ, ꯌꯥꯝ ꯍꯣꯡꯂꯕꯅꯤ꯫ ꯅꯨꯄꯤꯁꯤꯅ ꯍꯥꯏꯕ ꯋꯥꯕꯨꯅ ꯍꯛꯆꯤꯟꯅ ꯂꯧꯕ, ꯑꯗꯨꯒ ꯅꯪꯕꯨ ꯍꯦꯛ ꯄꯣꯛꯂꯤꯕ ꯅꯃꯥ ꯑꯩꯅ ꯍꯥꯏꯕ ꯋꯥꯅ ꯇꯥꯅꯤꯡꯗꯕꯒꯤ ꯀꯣꯏꯆꯦꯟ ꯆꯦꯟꯗꯅ ꯈꯥꯡꯕꯗꯣ ꯅꯃꯥ ꯑꯩꯅ ꯍꯣꯇ꯭ꯔꯣꯡ ꯍꯣꯟꯅ ꯎꯔꯤꯕꯅꯤ꯫ ꯅꯨꯄꯤꯁꯤꯅ ꯀꯔꯤ ꯃꯍꯩꯕꯨ ꯇꯧꯈ꯭ꯔꯕꯅꯣ ꯈꯪꯗ꯭ꯔꯦ꯫ ꯅꯪꯒꯤ ꯑꯁꯨꯛ ꯋꯥꯖꯔꯕ ꯅꯃꯥ ꯑꯩꯕꯨꯗꯤ ꯅꯨꯡꯁꯤꯕ ꯉꯝꯗꯦ, ꯑꯗꯨꯒ ꯉꯔꯥꯡ ꯅꯍꯥꯟꯗ ꯂꯥꯛꯄꯤ ꯅꯨꯄꯤꯁꯤꯅ ꯍꯥꯏꯕ ꯋꯥꯗꯤ ꯆꯨꯝꯃꯤ ꯈꯪꯗꯦ, ꯂꯥꯜꯂꯤ ꯈꯪꯗꯦ, ꯌꯥꯔꯤꯕ, ꯂꯧꯔꯤꯕ꯫ ꯅꯪꯒꯤ ꯀꯣꯛꯁꯦ ꯑꯩ ꯉꯛꯇꯕ ꯉꯝꯗꯦ꯫ ꯏꯃꯥꯅ ꯀꯩꯅꯣꯝ ꯍꯦꯛ ꯇꯧꯕꯒ ꯅꯨꯡꯁꯤꯕꯨ ꯄꯨꯁꯤꯜꯂꯒ ꯑꯗꯨꯝ ꯉꯥꯡꯂꯤꯕꯁꯤ ꯀꯔꯤꯒꯤꯅꯣ? ꯅꯨꯡꯁꯤꯅ ꯏꯃꯥꯗ ꯀꯔꯤ ꯂꯥꯜꯂꯒꯦ? ꯏꯃꯥꯅ ꯍꯥꯏꯕ ꯈꯨꯗꯤꯡ ꯀꯣꯏꯆꯦꯟ ꯆꯦꯟꯗꯅ ꯏꯜꯂꯤꯕ, ꯊꯕꯛ ꯈꯨꯗꯤꯡ ꯅꯪꯅꯕ ꯍꯣꯠꯅꯖꯔꯤꯕ ꯅꯃꯧꯗ ꯏꯃꯥꯅ ꯑꯗꯨꯛ ꯌꯥꯝꯅ ꯍꯟꯊꯅ ꯈꯜꯂꯤꯕꯗꯨꯕꯨ ꯀꯔꯤꯒꯤꯅꯣ? ꯏꯃꯥꯅ ꯅꯃꯧꯗ ꯑꯁꯨꯛ ꯌꯥꯝ ꯇꯥꯊꯤꯔꯤꯁꯦ ꯅꯃꯧꯅ ꯀꯔꯤ ꯐꯠꯇꯕ ꯇꯧꯕꯒꯤꯅꯣ? ꯑꯁꯨꯛ ꯌꯥꯝꯅ ꯐꯕꯤ ꯅꯃꯧꯗꯤ ꯏꯃꯥꯅ ꯄꯨꯟꯁꯤꯒꯤ ꯊꯤꯔꯁꯨ ꯐꯪꯗꯧ ꯅꯠꯇꯦ꯫ ꯏꯆꯝ ꯆꯝꯖꯕꯤ, ꯃꯤꯗ ꯋꯥ ꯍꯪꯒꯠꯅ ꯉꯥꯡꯕ ꯉꯝꯖꯗꯕꯤ ꯅꯃꯧꯁꯤꯗ ꯏꯃꯥꯅ ꯉꯝꯃꯦ ꯃꯇꯥꯒꯨꯝ ꯑꯣꯠꯂꯤꯕ ꯅꯩꯔꯤꯕ ꯃꯌꯥꯝꯗꯨꯒꯤ ꯃꯍꯩ ꯑꯣꯏꯅ ꯏꯃꯥꯁꯨ ꯅꯣꯡꯃꯗꯤ ꯅꯃꯤꯠꯇꯒꯤ ꯅꯄꯤ ꯁꯣꯏꯗꯅ ꯇꯥꯔꯛꯈꯤꯅꯤ꯫ ꯃꯇꯝꯗꯨꯗ ꯂꯥꯟꯖꯗꯕꯤ ꯅꯃꯧꯒꯤ ꯃꯐꯝꯗ ꯏꯃꯥ ꯁꯣꯏꯗꯅ ꯆꯪꯖꯒꯅꯤ꯫ ꯅꯨꯡꯁꯤ ꯆꯥꯟꯅꯅ ꯏꯪꯅ ꯆꯤꯛꯅ ꯂꯩꯕ ꯌꯥꯕꯁꯦ ꯏꯃꯥꯅ ꯀꯔꯤ ꯋꯥꯈꯜꯗꯒꯤ ꯏꯃꯨꯡ ꯀꯥꯏꯅꯕ ꯁꯤꯜꯂꯤꯁꯤꯕꯣ? ꯏꯕꯨꯡꯉꯣ, ꯅꯪ ꯅꯃꯥ ꯑꯩꯉꯣꯟꯗ ꯑꯗꯨꯒꯨꯝꯕ ꯈꯣꯟꯗꯣ ꯊꯥꯕ ꯉꯝꯂꯕꯅꯤꯅꯦ ꯍꯥ? ꯀꯩꯁꯨ ꯂꯩꯇꯕꯤ ꯅꯨꯄꯤꯁꯤꯒꯤꯗꯃꯛꯇ ꯅꯃꯥ-ꯑꯩꯒꯤ ꯆꯤꯟꯊꯛꯇ ꯈꯨꯝꯂꯕꯅꯤꯅꯦ ꯅꯪ꯫ ꯐꯩ ꯐꯩ, ꯅꯨꯄꯤꯁꯤꯅ ꯅꯠꯇ ꯑꯣꯏꯗꯕ ꯋꯥ ꯃꯌꯥꯝ ꯑꯃ ꯍꯥꯏꯖꯤꯜꯂꯒ ꯅꯃꯥ ꯑꯩꯕꯨ ꯐꯠꯇꯕꯤ ꯇꯥꯍꯜꯂꯕ ꯅꯠꯇ꯭ꯔꯣ ꯅꯪ? ꯅꯃꯥ ꯑꯩꯒꯤ ꯃꯤꯆꯪꯗ ꯂꯩꯒꯗ꯭ꯔꯥ ꯍꯥꯏꯔꯒ ꯅꯨꯄꯤꯁꯤꯒꯤ ꯃꯤꯆꯪꯗ ꯂꯩꯗꯅ ꯑꯩꯒꯤ ꯃꯥꯌꯣꯛꯇ ꯊꯕꯛ ꯇꯧꯔꯕ ꯅꯠꯇ꯭ꯔꯣ? ꯉꯁꯤꯗꯒꯤꯅꯦ ꯅꯪ ꯑꯩꯉꯣꯟꯗ ꯀꯧꯔꯛꯀꯅꯨ꯫ ꯅꯣꯏꯁꯨ ꯅꯣꯏꯒꯤ ꯊꯣꯛꯄ ꯂꯩꯌꯨ, ꯑꯩꯁꯨꯅꯦ ꯑꯩꯒꯤ ꯊꯣꯛꯄ ꯑꯗꯨꯝ ꯂꯩꯒꯦ꯫ ꯀꯩꯅꯣ, ꯏꯃꯥꯅ ꯀꯩꯁꯨ ꯂꯩꯇꯕ ꯋꯥꯁꯤꯒꯤ ꯑꯁꯨꯛ ꯌꯥꯝꯅ ꯋꯥ ꯆꯥꯎꯊꯣꯛꯅꯅꯕ ꯁꯤꯜꯂꯤꯁꯤꯕꯣ? ꯈꯠꯅꯕꯁꯨ ꯏꯃꯥꯅ ꯍꯥꯟꯅ ꯍꯧꯕ, ꯑꯗꯨꯒ ꯑꯩꯉꯣꯟꯗ ꯑꯃꯨꯛ ꯑꯔꯥꯟꯕ ꯇꯥꯍꯜꯂꯤꯕꯅꯤ꯫ ꯅꯆꯥ ꯅꯃꯧꯅ ꯇꯧꯕ ꯊꯕꯛꯇ ꯑꯁꯨꯛ ꯌꯥꯝꯅ ꯁꯤꯡꯊꯥꯅꯅꯤꯡꯗ꯭ꯔꯤꯁꯤ ꯀꯔꯤꯒꯤꯅꯣ ꯏꯃꯥ? ꯑꯩꯅ ꯄꯥꯈꯪ ꯑꯣꯏꯔꯤꯉꯩꯗꯒꯤ ꯏꯃꯥꯗ ꯁꯤꯒꯨꯝꯕ ꯐꯠꯇꯕꯁꯦ ꯇꯧꯗꯅꯕ ꯀꯌꯥꯔꯛꯅꯣ ꯍꯥꯏꯈꯤꯕꯗꯣ? ꯅꯃꯧ ꯂꯥꯛꯂꯒ ꯅꯨꯡꯁꯤ ꯆꯥꯟꯅꯅ ꯂꯩꯅꯅꯕꯗꯣ, ꯃꯤꯗꯧꯅ ꯈꯠꯅꯗꯅ ꯏꯃꯨꯡ ꯀꯥꯏꯅꯕ ꯁꯤꯟꯒꯅꯨ꯫ ꯑꯩꯅ ꯌꯥꯔꯣꯏ ꯍꯥꯏꯈꯤꯕ ꯅꯠꯇ꯭ꯔ ꯏꯃꯥꯗ? ꯍꯥꯏ, ꯁ꯭ꯋꯥꯏꯗ ꯑꯗꯨꯒꯨꯝꯕ ꯋꯥꯗꯣ ꯄꯨꯁꯤꯜꯂꯛꯀꯅꯨ꯫ ꯑꯩꯅ ꯁꯥꯎꯔꯤꯕꯁꯦ ꯃꯔꯝ ꯆꯥꯕꯒꯤ ꯁꯥꯎꯔꯤꯕꯅꯤ꯫ ꯅꯪꯅ ꯋꯥꯍꯩ ꯈꯨꯗꯤꯡꯒꯤ ꯑꯩꯅ ꯏꯃꯨꯡ ꯀꯥꯏꯅꯕ ꯁꯤꯜꯂꯤ ꯍꯦꯛꯇ ꯍꯥꯏꯔꯤꯕꯗꯣ, ꯃꯗꯨꯅ ꯍꯦꯟꯅ ꯁꯥꯎꯍꯜꯂꯦ ꯑꯩꯕꯨ꯫ ꯏꯃꯨꯡꯁꯦ ꯑꯩꯅ ꯃꯇꯝ ꯑꯁꯨꯛ ꯀꯨꯏꯕꯁꯦ ꯀꯔꯤꯗ ꯁꯣꯏꯈꯤꯒꯗꯒꯦ ꯍꯥꯏꯗꯅ ꯆꯦꯛꯁꯤꯟꯅ ꯌꯦꯡꯁꯤꯟꯗꯨꯅ ꯂꯥꯛꯄꯅꯤ꯫ ꯅꯄꯥ ꯂꯩꯈꯤꯗꯕꯗꯒꯤ ꯅꯪꯕꯨ ꯉꯁꯤꯒꯤ ꯐꯤꯕꯝꯁꯤ ꯌꯧꯅꯕ ꯍꯣꯠꯅꯕꯗ ꯑꯩꯅ ꯋꯥꯔꯛꯈꯤꯕ ꯃꯌꯥꯝꯗꯣ ꯋꯥꯔꯤ ꯑꯣꯏꯅ ꯂꯤꯔꯁꯨ ꯂꯣꯏꯕ ꯅꯥꯏꯔꯣꯏ꯫ ꯑꯗꯨꯒ ꯅꯪꯅ ꯍꯧꯖꯤꯛꯇ ꯅꯃꯥ ꯑꯩꯕꯨ ꯀꯔꯤꯁꯨ ꯂꯩꯇꯅ ꯉꯥꯡꯕꯁꯦ ꯑꯩ ꯊꯋꯥꯏ ꯌꯥꯝ ꯅꯨꯡꯉꯥꯏꯇꯦ꯫ ꯅꯪꯕꯨ ꯆꯥꯎꯅꯕ ꯌꯣꯛꯂꯛꯄꯒꯤ ꯃꯍꯩꯔꯣ? ꯅꯪꯅ ꯑꯩꯕꯨ ꯍꯨꯟ ꯍꯨꯟꯗꯨꯅ ꯅꯨꯄꯤꯁꯤꯒꯤ ꯃꯥꯡꯗ ꯉꯥꯡꯂꯤꯕꯁꯦ? ꯅꯪꯅꯦ, ꯅꯪ ꯅꯃꯥ ꯑꯩꯒꯤ ꯄꯥꯞ ꯁꯣꯏꯗꯅ ꯄꯨꯒꯅꯤꯀꯣ ꯅꯪ꯫ ꯑꯁꯨꯛ ꯋꯥꯅ ꯃꯁꯤꯒꯤ ꯐꯤꯕꯝꯁꯤ ꯌꯧꯅꯕ ꯍꯣꯠꯅꯔꯛꯄꯤ ꯑꯩꯕꯨ ꯀꯩꯁꯨ ꯂꯩꯇꯅ ꯈꯟꯕ, ꯑꯗꯨꯒ ꯅꯨꯄꯤꯁꯤꯕꯨꯅ ꯂꯨꯅ ꯈꯟꯕ꯫ ꯑꯩꯅꯦ, ꯑꯩ ꯄꯦꯟꯗꯦꯗꯀꯣ ꯊꯃꯣꯏꯁꯦ꯫ ꯏꯆꯥ ꯅꯨꯄꯥ ꯄꯣꯛꯂꯦꯗꯅ ꯍꯔꯥꯎꯔꯨꯕ ꯉꯁꯤꯗꯤ ꯃꯩꯆꯥꯛ ꯑꯣꯏꯅ ꯄꯤꯔꯔꯦ꯫ ꯑꯁꯨꯛ ꯌꯥꯝꯅ ꯐꯠꯇꯕ ꯃꯆꯥ ꯑꯁꯤꯕꯨ ꯀꯔꯤ? ꯃꯃꯥꯒꯤ ꯑꯋꯥꯕ ꯀꯔꯤꯁꯨ ꯈꯪꯗ, ꯅꯨꯄꯤꯅ ꯍꯦꯟꯅ ꯂꯨꯏ ꯈꯟꯗꯨꯅ ꯃꯃꯥ ꯑꯩꯕꯨ ꯅꯥꯊꯩꯕ ꯉꯝꯕꯁꯦ ꯅꯨꯄꯥ ꯈꯛꯇꯅꯤꯀꯣ꯫ ꯏꯆꯥ ꯅꯤꯉꯣꯜ ꯑꯃꯠꯇ ꯑꯣꯏꯔꯁꯨ ꯌꯥꯎꯖꯔꯝꯂꯕꯗꯤ ꯀꯌꯥꯗ ꯅꯨꯡꯉꯥꯏꯅꯤ꯫ ꯅꯨꯄꯥꯗꯒꯤ ꯅꯨꯄꯤꯅ ꯍꯦꯟꯅ ꯃꯃꯥ ꯅꯨꯡꯁꯤ ꯍꯥꯏꯕꯗꯣ ꯑꯣꯟꯊꯣꯛꯅ ꯆꯨꯝꯈ꯭ꯔꯦꯗ꯫ ꯑꯩꯅꯗꯤ ꯏꯆꯥꯁꯦ ꯃꯊꯟꯇꯅꯤ, ꯃꯅꯤꯡ ꯊꯨꯡꯍꯟꯗꯕ ꯌꯥꯗꯦ ꯍꯥꯏꯗꯅ ꯃꯥꯒꯤꯅꯤꯕꯨ ꯍꯥꯏꯔꯕꯗꯤ ꯑꯋꯥꯕ ꯀꯌꯥ ꯈꯥꯡꯗꯨꯅ ꯂꯥꯛꯄꯅꯤ꯫ ꯑꯗꯨꯒ ꯉꯁꯤ ꯑꯣꯏꯔꯤꯕ ꯐꯤꯕꯝꯁꯤ ꯎꯅꯅꯕ ꯅꯪꯕꯨ ꯑꯩꯅ ꯆꯥꯎꯅꯕ ꯌꯣꯛꯂꯛꯄꯒ ꯆꯞ ꯍꯦꯛ ꯃꯥꯟꯅꯩꯗꯀꯣ꯫ ꯄꯦꯟꯗꯦꯗ, ꯄꯦꯟꯗꯦꯗ ꯑꯩ꯫ ꯃꯁꯤ ꯄꯨꯝꯕꯁꯦ ꯃꯁꯤꯒꯤ ꯃꯍꯥ ꯇꯧꯉꯝꯕꯤꯁꯤꯅ ꯊꯣꯛꯍꯟꯕ ꯉꯥꯛꯇꯅꯤ꯫ ꯃꯥꯅ ꯌꯨꯝꯁꯤꯗ ꯍꯦꯛ ꯂꯥꯛꯄꯗꯒꯤ ꯏꯆꯥꯁꯦ ꯈꯪꯍꯣꯡ ꯍꯣꯡꯈꯤꯕꯅꯤ꯫ ꯍꯥꯟꯅꯗꯤ ꯃꯃꯥ ꯑꯩꯒꯤ ꯆꯤꯟꯊꯛꯇ ꯅꯣꯡꯃꯇ ꯈꯨꯝꯕ ꯉꯝꯗꯕꯅꯤ꯫ ꯉꯁꯤꯗꯤ ꯂꯣꯏꯔꯦ꯫ ꯃꯃꯥ ꯑꯩꯅ ꯋꯥ ꯑꯃ ꯍꯥꯏꯕꯗ ꯃꯥꯅ ꯍꯥꯟꯅ ꯈꯨꯝꯗꯧꯒꯦ ꯇꯧꯔꯦꯕ꯫ ꯉꯝꯈ꯭ꯔꯦꯗꯀꯣ ꯃꯧꯅ ꯉꯝꯕꯁꯦ꯫ ꯅꯨꯄꯥꯁꯤꯕꯨ ꯄꯨꯝꯆꯨꯝ ꯍꯦꯛ ꯆꯨꯝꯂꯒ ꯊꯝꯕꯕꯨ ꯌꯥꯝ ꯍꯩꯈ꯭ꯔꯦꯅꯦ꯫ ꯀꯤꯖꯩ, ꯀꯤꯖꯩ꯫ ꯑꯩ ꯀꯤꯀꯣ꯫ ꯂꯩꯃꯤꯟꯅꯗꯧꯕ ꯇꯟꯕꯨ ꯇꯜꯂꯦꯅꯦ꯫ ꯃꯃꯥꯅ ꯁꯥꯎꯕ ꯃꯈꯩ ꯁꯥꯎꯔꯨꯔꯒ ꯅꯨꯡꯁꯤꯗ ꯑꯃꯨꯛ ꯇꯥꯏꯅꯔꯛꯄꯁꯤꯗ ꯑꯣꯏꯔꯦ ꯅꯣꯡꯌꯥꯏꯅ ꯁꯥꯎꯅꯤꯡꯕꯁꯨ꯫ ꯃꯃꯥꯗ ꯃꯥꯅ ꯐꯅ ꯐꯖꯕ ꯋꯥꯍꯩ ꯋꯥꯇꯥ ꯁꯤꯖꯤꯟꯅꯗꯨꯅ ꯋꯥꯈꯜ ꯇꯥꯅꯕ ꯍꯣꯠꯅꯔꯁꯨ ꯀꯩꯁꯨ ꯀꯥꯟꯅꯔꯔꯣꯏ ꯈꯪꯂ ꯃꯥꯜꯂꯦ꯫ ꯅꯣꯡꯌꯥꯏ ꯋꯥ ꯃꯈꯥ ꯀꯩꯁꯨ ꯇꯥꯔꯝꯗꯅ ꯃꯥꯒꯤ ꯀꯥꯗ ꯆꯪꯈ꯭ꯔꯦ꯫ ꯉꯁꯥꯏ ꯃꯈꯩ ꯃꯃꯥ ꯃꯆꯥ ꯉꯥꯡꯅꯔꯤꯕ ꯃꯌꯥꯝꯗꯨ ꯅꯨꯡꯁꯤꯁꯨ ꯂꯣꯏꯅ ꯇꯥꯔꯤꯕꯅꯤ꯫ ꯏꯃꯨꯡꯁꯤ ꯃꯥ ꯍꯦꯛ ꯂꯥꯛꯄꯗꯒꯤ ꯃꯃꯥ ꯃꯆꯥꯒꯤ ꯃꯔꯤ ꯃꯥꯅ ꯊꯗꯠꯂꯦ ꯍꯥꯏꯗꯨꯅ ꯈꯟꯖꯔꯝꯃꯤ꯫ ꯑꯩꯅ ꯌꯨꯝꯁꯤꯗ ꯃꯧ ꯑꯣꯏꯅ ꯂꯥꯛꯂꯝꯗ꯭ꯔꯕꯗꯤ ꯃꯃꯥ ꯃꯆꯥ ꯑꯅꯤꯒꯤ ꯃꯔꯤꯁꯦ ꯑꯗꯨꯝ ꯐꯅ ꯂꯩꯔꯝꯒꯅꯤꯀꯣ꯫ ꯑꯩꯁꯦ ꯌꯥꯝ ꯐꯠꯇ꯭ꯔꯦ꯫ ꯃꯧ ꯑꯃ ꯑꯣꯏꯕꯗ ꯑꯩꯁꯦ ꯃꯇꯤꯛ ꯌꯥꯝꯅ ꯆꯥꯗ꯭ꯔꯦ꯫ ꯑꯩꯅ ꯃꯔꯝ ꯑꯣꯏꯔꯒ ꯅꯨꯡꯁꯤ ꯆꯥꯟꯅꯅ ꯂꯩꯖꯔꯝꯕ ꯏꯃꯨꯡꯁꯤꯁꯨ ꯉꯁꯤꯗꯤ ꯀꯥꯡ ꯈꯣꯡ ꯆꯥꯏꯍꯜꯂꯦ꯫ ꯅꯣꯡꯃꯇ ꯏꯪꯅ ꯂꯩꯍꯟꯕ ꯉꯝꯗ꯭ꯔꯦ꯫ ꯑꯩꯕꯨ ꯏꯄꯥꯝꯗ ꯍꯟꯈ꯭ꯔꯁꯤꯔꯅꯦ? ꯏꯄꯥꯝꯗ ꯍꯜꯂꯒꯅ ꯃꯤꯌꯥꯝꯅ ꯑꯃꯨꯛ ꯀꯔꯤ ꯍꯥꯏꯅꯕ? ꯑꯗꯨꯒ ꯏꯃꯥꯒ ꯄꯥꯕꯒꯅ ꯑꯩꯒꯤ ꯃꯔꯝꯗꯒꯤ ꯏꯀꯥꯏꯗꯨꯅ ꯑꯅꯥꯕ ꯑꯣꯏꯗꯨꯅ ꯂꯩꯈ꯭ꯔꯕꯗꯤ ꯑꯩ ꯀꯔꯝ ꯂꯩꯒꯅꯤ? ꯀꯔꯤꯒꯨꯝꯕ ꯏꯃꯥꯒ ꯄꯥꯕꯒꯅ ꯈꯨꯗꯣꯡꯊꯤꯕ ꯊꯣꯛꯈ꯭ꯔꯕꯗꯤ ꯑꯩꯗꯤ ꯀꯅꯥꯒ ꯂꯩꯍꯧꯒꯅꯤ? ꯅꯠꯇꯦ, ꯅꯠꯇꯦ, ꯃꯗꯨ ꯌꯥꯔꯣꯏ꯫ ꯑꯩꯒꯤ ꯋꯥꯈꯜꯁꯤ ꯌꯥꯗ꯭ꯔꯦ꯫ ꯑꯩ ꯑꯉꯥꯎꯕꯤ ꯍꯥꯏꯕꯗꯣ ꯁꯣꯏꯗꯅ ꯑꯣꯟꯒꯗꯧꯔꯤ꯫ ꯑꯩꯒꯤ ꯃꯔꯝꯅ ꯏꯃꯥꯒ ꯄꯥꯕꯒꯗ ꯀꯩꯗꯧꯅꯨꯡꯗ ꯃꯊꯥ ꯁꯥꯗꯧꯕ ꯊꯕꯛ ꯇꯧꯔꯣꯏ꯫ ꯅꯨꯡꯁꯤ, ꯀꯩꯅꯣ ꯅꯪꯅ ꯃꯅꯤꯡꯁꯤꯗ ꯑꯃꯨꯛ ꯎꯪꯂꯒ ꯂꯩꯔꯝꯃꯤꯁꯤꯅ? ꯃꯅꯤꯡꯗꯒꯤ ꯃꯄꯨꯔꯣꯏꯕꯅ ꯍꯥꯏꯔꯛꯄꯅꯤ꯫ ꯅꯨꯡꯁꯤꯗꯤ ꯋꯥꯈꯜ ꯑꯃꯗ ꯇꯥꯎꯗꯨꯅ ꯂꯩꯔꯨꯕꯅ ꯃꯁꯥꯗꯨ ꯏꯈꯪ ꯈꯪꯏ꯫ ꯍꯥ? ꯀꯩꯁꯨ ꯇꯧꯗꯦ꯫ ꯋꯥꯈꯜ ꯑꯃ ꯁꯨꯝ ꯈꯜꯂꯝꯕꯅꯦ꯫ ꯑꯩ ꯊꯕꯛ ꯂꯣꯏꯁꯤꯜꯂꯨꯈꯤꯒꯦ꯫ ꯊꯕꯛ ꯆꯠꯇꯣꯏ ꯅꯠꯇ꯭ꯔꯥ?" ꯅꯨꯡꯁꯤꯅ ꯃꯁꯥ ꯏꯄꯥ ꯄꯥꯈꯠꯅ ꯇꯧꯔꯤꯕ ꯃꯑꯣꯡꯗꯨꯗ ꯅꯣꯡꯌꯥꯏꯅ ꯈꯥꯝꯗꯨꯅ ꯋꯥ ꯈꯔ ꯍꯥꯏꯔꯝꯃꯤ꯫ "ꯅꯨꯡꯁꯤ, ꯉꯥꯏꯈꯣ, ꯑꯩ ꯋꯥ ꯈꯔ ꯍꯥꯏꯒꯦ꯫" ꯅꯨꯡꯁꯤꯁꯨ ꯆꯠꯀꯦ ꯇꯧꯔꯝꯕꯗꯨ ꯃꯄꯨꯔꯣꯏꯕꯅ ꯈꯥꯝꯂꯛꯄꯗꯨꯗ ꯆꯠꯄ ꯉꯝꯗ ꯇꯨꯃꯤꯟ ꯂꯦꯞꯇꯨꯅ ꯀꯔꯤ ꯍꯥꯏꯗꯣꯏꯅꯣ ꯍꯥꯏꯅ ꯇꯥꯅꯕ ꯉꯥꯏꯔꯤ꯫ "ꯅꯪꯅ ꯌꯨꯝꯁꯤꯗ ꯍꯦꯛ ꯂꯥꯛꯄꯗꯒꯤ ꯍꯧꯔꯒ ꯉꯁꯤ ꯐꯥꯎꯗ ꯏꯃꯥꯅ ꯅꯪꯉꯣꯟꯗ ꯌꯦꯡꯂꯤꯕ ꯃꯤꯠꯌꯦꯡ, ꯎꯠꯂꯤꯕ ꯃꯑꯣꯡ ꯃꯇꯧꯁꯦ ꯑꯩꯁꯨ ꯂꯣꯏꯅ ꯈꯪꯏ꯫ ꯅꯪꯅ ꯐꯅ ꯂꯣꯠꯁꯤꯟꯅꯕ ꯍꯣꯠꯅꯔꯁꯨ ꯑꯩꯅ ꯏꯃꯥꯒꯤ ꯃꯒꯨꯟ ꯆꯞ ꯆꯥꯅ ꯈꯪꯏ꯫ ꯅꯣꯡꯃꯇ ꯋꯥꯏ ꯍꯥꯏꯕ ꯋꯥꯍꯩꯁꯦ ꯑꯩꯅ ꯅꯐꯝꯗꯒꯤ ꯇꯥꯒꯦ ꯐꯪꯗ꯭ꯔꯤ꯫ ꯐꯅ ꯋꯥꯗꯨꯅꯁꯨ ꯅꯪ ꯃꯤꯐꯝꯗ ꯋꯥꯏ, ꯏꯃꯥꯅ ꯉꯁꯤ ꯁꯤ ꯍꯥꯏ, ꯁꯨꯝ ꯇꯧꯏ ꯍꯥꯏꯕꯁꯦ ꯅꯣꯡꯃꯇ ꯍꯥꯏꯗ꯭ꯔꯕꯁꯨ ꯅꯪꯒꯤ ꯃꯥꯏꯊꯣꯡꯗ ꯇꯥꯔꯤꯕ ꯑꯋꯥꯕꯒꯤ ꯃꯃꯤꯗꯣ ꯑꯩꯅ ꯂꯣꯏꯅ ꯎꯕ ꯐꯪꯏ꯫ ꯑꯩꯅ ꯍꯥꯏꯔꯣꯏ ꯍꯥꯏꯗꯅ ꯀꯩꯁꯨ ꯍꯥꯏꯗ ꯇꯨꯃꯤꯟ ꯂꯩꯁꯤꯟꯕꯅꯤ ꯅꯍꯥꯟ ꯃꯈꯩ꯫ ꯑꯗꯨꯕꯨ ꯑꯩ ꯉꯁꯤꯗꯤ ꯅꯐꯝꯗ ꯋꯥ ꯈꯔ ꯍꯥꯏꯒꯦ꯫ ꯑꯩꯒꯤ ꯏꯃꯥꯁꯦ ꯄꯪꯕꯅꯤ꯫ ꯑꯗꯨꯝ ꯅꯪꯅ ꯁꯥꯎꯅꯤꯡꯕ ꯂꯩꯔꯁꯨ ꯑꯩꯉꯣꯟꯗ ꯍꯥꯏ꯫ ꯏꯃꯥꯗ ꯅꯪꯅ ꯍꯥꯏꯕ ꯉꯝꯗꯕ ꯋꯥꯗꯣ ꯑꯩꯉꯣꯟꯗꯗꯤ ꯀꯩꯁꯨ ꯀꯣꯏꯗꯅ ꯍꯥꯏ꯫ ꯑꯩꯁꯦ ꯅꯪꯒꯤ ꯅꯄꯨꯔꯣꯏꯕꯅꯤ, ꯏꯀꯥꯏꯐꯝ ꯊꯣꯛꯇꯦ꯫ ꯅꯊꯟꯇꯅ ꯑꯋꯥꯕ ꯃꯌꯥꯝ ꯑꯃ ꯈꯥꯡꯖꯤꯟꯗꯨꯅ ꯂꯩꯕꯗꯣ ꯑꯩ ꯌꯦꯡꯕ ꯅꯨꯡꯉꯥꯏꯇꯦ꯫ ꯅꯪꯒꯤ ꯑꯋꯥꯕ ꯅꯨꯡꯉꯥꯏꯇꯕ ꯄꯨꯝꯕ ꯑꯃꯠꯇ ꯂꯣꯠꯇꯅ ꯑꯩꯉꯣꯟꯗ ꯍꯥꯏ꯫ ꯅꯪꯅ ꯁꯨꯝ ꯂꯣꯠꯁꯤꯜꯂꯤꯈꯩ, ꯋꯥ ꯉꯥꯡꯗ꯭ꯔꯤꯈꯩ, ꯏꯕꯥꯅꯤꯒꯤ ꯂꯥꯞꯅꯕ ꯑꯣꯏꯔꯛꯀꯅꯤ꯫ ꯑꯍꯜ ꯃꯇꯝ ꯑꯣꯏꯔꯛꯄꯒꯤ ꯃꯥꯅ ꯇꯧꯅꯤꯡꯕꯗ ꯇꯧꯕ, ꯉꯥꯡꯅꯤꯡꯕꯗ ꯉꯥꯡꯕꯅꯤ ꯏꯃꯥꯅ ꯇꯧꯔꯤꯕꯁꯦ꯫ ꯑꯩꯅꯁꯨ ꯐꯅ ꯌꯥꯝꯅ ꯁꯦꯝꯗꯣꯛꯅꯕ ꯍꯣꯠꯅꯔꯕꯅꯤ, ꯑꯗꯨꯕꯨ ꯄꯥꯛꯅ ꯁꯦꯝꯗꯣꯛꯄ ꯑꯣꯏꯒꯗꯕ ꯃꯥꯟꯗꯦ꯫ ꯑꯗꯨꯅ ꯏꯃꯥꯅ ꯋꯥꯈꯜ ꯇꯥꯔꯛꯄꯗꯣ ꯃꯇꯝ ꯉꯥꯏꯔꯁꯤ, ꯋꯥꯔꯁꯨ ꯋꯥꯅ꯫ ꯃꯄꯨꯔꯣꯏꯕꯅ ꯃꯥꯒꯤ ꯑꯋꯥꯕ ꯃꯁꯛ ꯃꯨꯟꯅ ꯈꯪꯕꯤꯗꯨꯅ ꯂꯩꯔꯝꯕꯁꯤꯗ ꯅꯨꯡꯁꯤꯗꯤ ꯃꯄꯨꯛꯅꯤꯡ ꯅꯨꯡꯁꯤꯗꯨꯅ ꯀꯞꯊꯣꯛꯂꯝꯃꯤ꯫ ꯅꯣꯡꯌꯥꯏꯁꯨ ꯅꯨꯡꯁꯤꯅ ꯀꯞꯂꯤꯕꯗꯨ ꯊꯦꯝꯕꯤꯔꯝꯃꯤ꯫ "ꯀꯞꯀꯅꯨ, ꯅꯪꯗꯤ ꯑꯈꯥꯡ ꯀꯟꯕꯤ, ꯊꯧꯅꯥ ꯂꯩꯕꯤꯅꯤ꯫ ꯅꯪꯕꯨ ꯑꯩꯒꯤ ꯅꯨꯄꯤ ꯑꯣꯏꯅ ꯐꯪꯖꯕꯁꯦ ꯁ꯭ꯋꯔꯒ ꯈꯨꯠꯅ ꯂꯥꯝꯕ ꯐꯪꯕꯒ ꯆꯞ ꯃꯥꯟꯅꯩ꯫ ꯋꯥꯈꯜ ꯇꯥꯅꯨ, ꯃꯌꯥꯝꯗ ꯀꯥꯏꯖꯗꯕꯤ ꯅꯪꯒꯤꯁꯨ ꯃꯇꯝ ꯂꯥꯛꯈꯤꯅꯤ꯫ ꯍꯧꯖꯤꯛ ꯋꯥꯔꯦ, ꯄꯦꯟꯗ꯭ꯔꯦ ꯍꯥꯏꯗꯨꯅ ꯅꯤꯡꯍꯟꯅꯒꯅꯨ꯫ ꯅꯪꯒꯤꯁꯨ ꯅꯣꯡꯃꯗꯤ ꯅꯨꯡꯉꯥꯏꯕ ꯍꯥꯏꯕꯗꯣ ꯃꯄꯨ ꯃꯥꯅ ꯅꯐꯝꯗ ꯄꯤꯔꯛꯈꯤꯅꯤ꯫ ꯉꯥꯏꯈꯤꯁꯤ ꯃꯇꯝꯗꯨ ꯌꯧꯗ꯭ꯔꯤꯈꯩꯗꯤ꯫ ꯅꯪꯒꯤ ꯇꯨꯡꯗ ꯑꯩꯅ ꯁꯤꯡꯖꯥꯎꯒꯨꯝ ꯊꯧꯅꯥ ꯐꯅ ꯂꯦꯞꯅꯤ꯫ ꯏꯃꯥꯅ ꯉꯥꯡꯕꯗ ꯀꯩꯁꯨ ꯈꯨꯝꯗꯅ ꯂꯩꯒꯗꯕꯒꯤ ꯁꯔꯨꯛ, ꯅꯪꯅ ꯁꯥꯎꯅꯤꯡꯕ ꯌꯥꯎꯔꯛꯂꯕꯗꯤ ꯅꯪꯁꯨ ꯈꯨꯝ꯫ ꯏꯃꯥꯅ ꯇꯧꯔꯤꯕꯁꯦ ꯌꯥꯝꯅꯗꯤ ꯁꯣꯏꯔꯕꯅꯤ꯫ ꯅꯪꯅ ꯀꯩꯁꯨ ꯈꯨꯝꯗꯅ ꯂꯩꯕꯁꯤꯗ ꯌꯥꯔꯅꯤ ꯈꯟꯗꯨꯅ ꯇꯧꯔꯤꯕꯅꯤ꯫ ꯑꯗꯨꯅ ꯅꯪꯁꯨ ꯑꯁꯤ ꯐꯥꯎꯕꯗꯤ ꯉꯝꯃꯤ ꯍꯥꯏꯕꯗꯣ ꯎꯠꯂꯨ꯫ ꯅꯨꯄꯤꯅ ꯁꯣꯟꯊꯗꯨꯅ ꯂꯩꯒꯗꯕ ꯅꯠꯇꯦ꯫ ꯅꯨꯄꯤ ꯑꯃ ꯑꯣꯏꯔꯕꯗꯤ ꯅꯨꯄꯤ ꯊꯣꯛꯅ ꯑꯋꯥꯕ ꯈꯨꯗꯤꯡ ꯃꯥꯌꯣꯛꯅꯒꯗꯕꯅꯤ꯫ ꯀꯔꯤꯒꯤ ꯀꯤꯗꯨꯅ ꯅꯃꯥꯏ ꯂꯩꯗꯨꯅ ꯆꯦꯟꯗꯧꯔꯤ? ꯅꯪꯃꯨꯛ ꯊꯧꯅꯥ ꯐꯕꯤ ꯅꯨꯄꯤꯗꯤ ꯑꯩꯅ ꯉꯁꯤ ꯐꯥꯎꯗ ꯊꯦꯡꯅꯔꯛꯇ꯭ꯔꯤ꯫ ꯏꯃꯥꯗ ꯌꯥꯗꯦ ꯍꯥꯏꯕ ꯑꯃꯗꯤ ꯈꯪꯍꯜꯂꯨ꯫ ꯅꯪ ꯇꯨꯁꯣꯟ ꯃꯥꯟꯁꯣꯟꯅꯕꯤ ꯑꯃꯒꯨꯝ ꯂꯩꯕꯗꯨꯅꯅꯤ ꯏꯃꯥꯅ ꯅꯪꯕꯨ ꯇꯨꯍꯠꯄꯤꯔꯤꯕꯗꯣ꯫" "ꯏꯃꯥꯒꯤ ꯆꯤꯟꯊꯛꯇ ꯈꯨꯝꯕꯗꯨꯗꯤ ꯑꯩ ꯉꯝꯖꯔꯣꯏ꯫ ꯑꯍꯜ ꯂꯃꯟꯗ ꯊꯛꯁꯤ ꯈꯥꯁꯤ ꯀꯥꯏꯕ ꯊꯕꯛꯇꯨꯗꯤ ꯑꯩ ꯇꯧꯖꯅꯤꯡꯗꯦ, ꯇꯧꯁꯨ ꯇꯧꯔꯣꯏ꯫ ꯏꯃꯥꯅ ꯉꯥꯡꯕ ꯆꯩꯕꯕꯨ ꯀꯔꯤꯒꯤ ꯁꯥꯎꯗꯣꯏꯅꯣ? ꯑꯩꯕꯨ ꯁꯣꯏꯗ ꯉꯥꯝꯗꯕ ꯑꯣꯏꯅꯕ ꯍꯥꯏꯗꯅ ꯏꯃꯥꯅ ꯋꯥꯔꯛ ꯋꯥꯇꯦꯝꯕꯤꯕꯅꯤ꯫ ꯏꯃꯥꯅ ꯑꯩꯉꯣꯟꯗ ꯆꯩ ꯉꯥꯡ ꯇꯧꯗꯅ ꯀꯅꯥꯗ ꯆꯩꯔꯨꯅꯤ? ꯏꯃꯥꯅ ꯉꯥꯡꯕ ꯆꯩꯕ ꯇꯧꯕꯗ ꯑꯩ ꯀꯔꯤꯁꯨ ꯋꯥꯔꯧꯕ ꯂꯩꯇꯦ꯫ ꯑꯩꯕꯨ ꯁꯤꯡꯅꯕ ꯉꯥꯡꯖꯔꯤꯕꯅꯤ꯫ ꯑꯩꯅ ꯏꯃꯥꯒꯤ ꯃꯐꯝꯗ ꯀꯔꯤꯁꯨ ꯁꯥꯎꯅꯤꯡꯕ ꯂꯩꯇꯦ꯫ ꯏꯃꯥꯗꯤ ꯌꯨꯝꯁꯤꯒꯤ ꯑꯍꯜꯅꯤ꯫ ꯑꯗꯨꯅ ꯃꯆꯥ ꯃꯃꯧꯕꯨ ꯀꯔꯤꯗ ꯁꯣꯏꯈꯤꯒꯗꯒꯦ ꯍꯥꯏꯗꯅ ꯏꯃꯥꯅ ꯉꯥꯡ ꯆꯩ ꯇꯧꯗꯨꯅ ꯋꯥꯔꯛ ꯋꯥꯇꯦꯝꯕꯤꯕꯅꯤ꯫ ꯃꯁꯤꯗ ꯑꯩꯈꯣꯏꯅ ꯀꯔꯤꯒꯤ ꯁꯥꯎꯗꯣꯏꯅꯣ? ꯁꯥꯎꯐꯝ ꯊꯣꯛꯇꯦ꯫" "ꯅꯨꯡꯁꯤ, ꯅꯪꯒꯤ ꯑꯗꯨꯒꯨꯝꯕ ꯋꯥꯈꯜꯗꯨ ꯑꯩꯅ ꯅꯪꯒꯤ ꯅꯐꯝꯗ ꯌꯥꯝꯅ ꯀꯜꯂꯛꯆꯔꯤ꯫ ꯃꯗꯨꯃꯛꯅ ꯑꯩꯅ ꯅꯪꯕꯨ ꯌꯨꯝꯁꯤꯒꯤ ꯃꯧ ꯑꯣꯏꯅ ꯄꯨꯁꯤꯟꯈꯤꯕꯁꯨ꯫ ꯅꯪꯒꯤ ꯏꯆꯝ ꯆꯝꯖꯕ ꯊꯃꯣꯏ ꯁꯦꯡ, ꯑꯍꯜ ꯂꯃꯟꯕꯨ ꯊꯛꯁꯤ ꯈꯥꯁꯤ ꯈꯪꯅ ꯂꯣꯏꯅꯕꯤꯕ ꯃꯇꯧꯗꯣ ꯑꯩꯅ ꯐꯥꯎꯕ ꯃꯇꯧ ꯇꯝꯕꯗ ꯋꯥꯅ ꯊꯣꯛꯂꯅꯤ꯫ ꯑꯇꯩ ꯅꯨꯄꯤꯒꯨꯝ ꯇꯧꯗꯕ ꯅꯪꯒꯤ ꯆꯝꯖꯕ ꯅꯑꯣꯡꯗꯨꯅ ꯑꯩ ꯃꯉꯥꯏꯔꯦ ꯍꯥꯏꯗꯨꯅ ꯂꯩꯔꯤꯕ ꯏꯃꯥꯁꯦ ꯅꯐꯝꯗ ꯅꯣꯡꯃꯗꯤ ꯁꯣꯏꯗꯅ ꯆꯪꯖꯔꯛꯈꯤꯅꯤ꯫ ꯃꯇꯝꯗꯨꯗ ꯅꯪꯒꯤ ꯅꯒꯨꯟꯕꯨ ꯏꯃꯥꯅ ꯈꯪꯕꯤꯔꯛꯀꯅꯤ꯫ ꯋꯥꯔꯕꯁꯨ ꯋꯥꯅ ꯏꯃꯥꯅ ꯋꯥꯈꯜ ꯇꯥꯔꯛꯄꯗꯣ ꯄꯨꯟꯅ ꯉꯥꯏꯃꯤꯟꯅꯔꯁꯤ꯫ ꯑꯐꯕ ꯊꯕꯛ ꯇꯧꯕꯗꯤ ꯃꯇꯝ ꯆꯪꯏ, ꯑꯗꯨꯅ ꯆꯪꯅꯤꯡꯕ ꯃꯇꯝ ꯆꯪꯖꯁꯅꯨ꯫ ꯏꯃꯥꯁꯨ ꯅꯣꯡꯃꯗꯤ ꯁꯣꯏꯗꯅ ꯋꯥꯈꯜ ꯇꯥꯔꯛꯇꯨꯅ ꯃꯆꯥ ꯃꯃꯧꯕꯨ ꯅꯨꯡꯁꯤꯕ ꯈꯪꯂꯛꯇꯨꯅ ꯑꯩꯈꯣꯏꯒꯤ ꯋꯥ ꯁꯣꯏꯗꯅ ꯇꯥꯔꯛꯈꯤꯅꯤ꯫ ꯃꯇꯝꯗꯨ ꯑꯩꯅ ꯋꯥꯅ ꯉꯥꯏꯔꯤꯕ ꯃꯇꯝꯗꯨ ꯈꯛꯇꯗ ꯏꯃꯨꯡꯁꯦ ꯏꯪꯅ ꯆꯤꯛꯅ ꯅꯨꯡꯉꯥꯏꯅ ꯂꯩꯕ ꯏꯃꯨꯡ ꯍꯥꯏꯕꯗꯣ ꯑꯣꯏꯒꯅꯤ꯫" ꯑꯁꯨꯝꯅ ꯊꯥ ꯑꯃꯅꯤꯁꯨ ꯍꯧꯖꯤꯟꯈ꯭ꯔꯦ꯫ ꯅꯨꯡꯁꯤꯁꯨ ꯍꯧꯖꯤꯛꯇꯤ ꯃꯃꯥ ꯍꯥꯏꯕꯗꯨ ꯑꯣꯏꯒꯗꯧꯔꯦ꯫ ꯃꯃꯧꯅ ꯃꯁꯥ ꯋꯥꯏ ꯁꯪꯗ꯭ꯔꯕꯁꯤ ꯐꯥꯎꯕ ꯃꯃꯧꯒꯤ ꯃꯇꯦꯡ ꯄꯥꯡꯕꯤꯒꯦ ꯍꯥꯏꯕ ꯋꯥꯈꯜ ꯈꯟꯗꯅ ꯏꯕꯦꯍꯥꯏꯕꯤꯗꯤ ꯅꯨꯡꯉꯥꯏꯅ ꯂꯩꯊꯣꯛꯂꯦ꯫ ꯅꯨꯡꯁꯤꯁꯨ ꯋꯥꯔꯕꯁꯨ ꯋꯥꯅ ꯇꯞꯅ ꯇꯞꯅ ꯇꯧꯗꯨꯅ ꯊꯕꯛ ꯄꯨꯝꯕ ꯃꯥꯅ ꯂꯣꯏꯅ ꯂꯣꯏꯁꯤꯟꯖꯩ꯫ ꯍꯥꯟꯅꯗꯧꯅ ꯊꯕꯛ ꯑꯃ ꯇꯧꯕꯗ ꯁꯠ ꯂꯣꯏꯁꯤꯟꯕꯗꯨꯗꯤ ꯑꯣꯏꯗ꯭ꯔꯦ꯫ ꯊꯕꯛ ꯇꯞꯄꯤ, ꯁꯨꯅꯤꯡꯗꯦ ꯍꯥꯏꯗꯅ ꯃꯅꯦꯝꯅ ꯑꯃꯨꯛꯁꯨ ꯆꯩꯕꯤꯔꯕꯅꯤ꯫ ꯅꯣꯡꯌꯥꯏꯁꯨ ꯃꯌꯨꯝꯗ ꯂꯩꯕ ꯃꯇꯝꯗꯤ ꯅꯨꯡꯁꯤꯒꯤ ꯃꯇꯦꯡ ꯄꯥꯡꯕꯤꯔꯝꯃꯤ꯫ ꯑꯅꯝꯕ ꯃꯇꯝꯗ ꯊꯕꯛ ꯁꯨꯕ ꯆꯠꯄꯅꯤꯅ ꯏꯃꯨꯡꯗ ꯀꯔꯤ ꯊꯣꯛꯂꯤ ꯀꯩꯗꯧꯔꯤ ꯍꯥꯏꯕꯗꯤ ꯈꯪꯗꯦ꯫ ꯑꯗꯨꯕꯨ ꯊꯕꯛ ꯋꯥꯅ ꯁꯨꯔꯨꯔꯒ ꯍꯜꯂꯛꯂꯕꯁꯨ ꯋꯥꯔꯦ ꯍꯥꯏꯗꯨꯅ ꯐꯝꯗꯨꯅ ꯍꯤꯞꯇꯨꯅ ꯈꯛ ꯂꯩꯊꯣꯛꯇꯦ꯫ ꯅꯨꯡꯁꯤꯒꯤ ꯃꯇꯦꯡ ꯄꯥꯡꯕꯤꯔꯝꯃꯤ꯫ ꯏꯕꯦꯍꯥꯏꯕꯤꯒꯤ ꯃꯑꯣꯡ ꯃꯇꯧꯁꯤ ꯎꯕꯗ ꯂꯩꯀꯥꯏꯒꯤ ꯃꯤꯅꯗꯤ ꯃꯥꯕꯨ ꯅꯨꯡꯁꯤꯗꯕ ꯑꯁꯨꯝ ꯑꯁꯨꯝ ꯍꯦꯟꯖꯤꯜꯂꯝꯃꯤ꯫ ꯅꯣꯡꯃꯒꯤ ꯅꯨꯃꯤꯠꯅꯤ꯫ ꯅꯨꯡꯁꯤ ꯀꯩꯊꯦꯜꯗ ꯄꯣꯠ ꯈꯔ ꯂꯩꯕ ꯂꯥꯛꯂꯝꯃꯤ꯫ ꯂꯝꯕꯤꯗ ꯃꯥꯕꯨ ꯅꯨꯡꯁꯤꯕꯤꯕ ꯃꯤ ꯈꯔꯁꯨ ꯊꯦꯡꯅꯔꯝꯃꯤ꯫ "ꯍꯩꯃꯥ, ꯅꯨꯡꯁꯤ, ꯅꯪꯕꯨ ꯀꯥꯏ ꯆꯠꯂꯨꯏꯅꯣ? ꯅꯁꯥꯁꯨ ꯌꯥꯝ ꯋꯥꯅ ꯎꯏ꯫" "ꯏꯆꯦ, ꯀꯩꯊꯦꯜ ꯐꯥꯎꯗ ꯆꯠꯂꯨꯒꯦ ꯇꯧꯕꯅꯤ꯫ ꯏꯆꯦꯗꯤ ꯀꯗꯥꯏ ꯆꯠꯂꯨꯏꯅꯣ?" "ꯑꯩꯁꯨ ꯀꯩꯊꯦꯜ ꯆꯠꯂꯨꯕꯅꯤ꯫ ꯅꯇꯩꯗꯣ ꯉꯥ ꯆꯥꯅꯤꯡꯉꯤ ꯍꯥꯏꯕ, ꯑꯗ ꯉꯥ ꯃꯆꯥ ꯑꯃꯈꯛ ꯂꯩꯔꯨꯕꯅꯤ꯫ ꯑꯗꯣ ꯅꯪꯕꯨ ꯌꯨꯝꯗ ꯅꯤꯡꯊꯤꯅ ꯄꯣꯊꯥꯔꯒ ꯂꯩꯕ ꯌꯥꯗ꯭ꯔꯣ? ꯅꯁꯥꯁꯨ ꯋꯥꯏ ꯁꯪꯗ꯭ꯔꯦ꯫ ꯀꯣꯏꯆꯠ ꯆꯠꯀꯅꯨ, ꯂꯥꯏ ꯇꯤꯟ ꯑꯃꯨꯛ ꯑꯣꯛꯅꯔꯗꯤ ꯐꯠꯇꯦ꯫" ꯅꯨꯡꯁꯤ ꯃꯣꯃꯣꯟ ꯇꯧꯔꯒ, "ꯀꯩꯁꯨ ꯇꯧꯔꯣꯏꯗ, ꯅꯍꯥꯟꯈꯩꯗꯤ ꯆꯠꯇꯤꯌꯦ꯫ ꯉꯁꯤ ꯇꯉꯥꯏ ꯐꯗꯕꯒꯤ ꯂꯥꯛꯄꯅꯤ ꯏꯆꯦ꯫" "ꯍꯣꯏꯅꯦ, ꯅꯪꯅ ꯇꯉꯥꯏ ꯐꯗꯕꯒꯤ ꯂꯥꯛꯄꯅꯤ ꯍꯥꯏꯔꯁꯨ ꯅꯨꯡꯉꯥꯏꯇꯦꯅꯦ꯫ ꯑꯗꯣ ꯅꯅꯦꯝꯗꯨꯕꯨ ꯍꯧꯖꯤꯛ ꯐꯥꯎꯕ ꯍꯟꯗ꯭ꯔꯤꯕ꯭ꯔꯣ? ꯃꯥꯒꯤ ꯃꯑꯣꯡ ꯃꯇꯧꯗꯣ ꯑꯩꯗꯤ ꯀꯌꯥ ꯌꯥꯅꯤꯡꯗꯦꯀꯣ꯫ ꯂꯩꯀꯥꯏꯅꯁꯨ ꯃꯥꯒꯤ ꯃꯔꯝꯗ ꯉꯥꯡꯅꯕ ꯋꯥꯁꯦ ꯑꯐ ꯅꯨꯡꯉꯥꯏꯒꯤ ꯃꯔꯝꯗ ꯑꯃꯠꯇ ꯍꯦꯛ ꯉꯥꯡꯅꯗꯦ ꯇꯧꯔꯤꯕ꯫ ꯅꯪꯁꯨ ꯑꯣꯟꯊꯣꯛꯅ ꯋꯥꯅ ꯈꯥꯡꯂꯤꯅꯤꯗꯀꯣ꯫ ꯅꯅꯦꯝꯅ ꯑꯗꯨꯛ ꯌꯥꯝꯅ ꯑꯣꯠꯂꯤꯕꯗꯣ ꯅꯣꯡꯃꯇ ꯋꯥꯏ ꯍꯥꯏꯕ ꯋꯥꯍꯩꯁꯦ ꯇꯥꯒꯦ ꯐꯪꯗ꯭ꯔꯕꯅꯤꯗꯣ꯫ ꯑꯗꯣ ꯀꯩꯁꯨ ꯈꯜꯂꯨꯅꯨ, ꯂꯥꯟꯗꯕ ꯃꯤꯒꯤꯁꯨ ꯏꯁꯣꯔ ꯂꯩꯕꯅꯤ꯫ ꯅꯪꯅꯕꯨ ꯂꯥꯟꯗ꯭ꯔꯕ ꯅꯣꯡꯃ ꯅꯠꯇ꯭ꯔꯒ ꯅꯣꯡꯃꯗꯤ ꯅꯅꯦꯝꯗꯣ ꯅꯈꯣꯡꯗ ꯇꯨꯔꯛꯈꯤꯅꯤ꯫" "ꯏꯆꯦ, ꯏꯃꯥꯗ ꯑꯩꯅ ꯀꯩꯁꯨ ꯁꯥꯎꯅꯤꯡꯕ ꯂꯩꯇꯦꯗ꯫ ꯏꯃꯥꯅ ꯑꯩꯕꯨ ꯆꯩ ꯉꯥꯡꯕꯗꯨꯗꯤ ꯃꯆꯥ ꯑꯃ ꯑꯣꯏꯕꯒꯤ ꯉꯥꯡꯕꯅꯤ꯫ ꯑꯩꯕꯨ ꯐꯠꯇꯅꯕ ꯉꯥꯡꯕꯁꯨ ꯅꯠꯇꯦ꯫ ꯑꯗꯨꯅ ꯑꯩ ꯀꯩꯁꯨ ꯈꯟꯗꯦꯗ꯫" "ꯈꯪꯗꯦ, ꯈꯪꯗꯦ, ꯅꯪꯅꯦ ꯃꯗꯨꯒꯤ ꯏꯃꯨꯡꯗꯨꯗ ꯂꯩꯔꯤꯕꯗꯣ ꯌꯥꯝ ꯄꯥꯝꯃꯨꯏ꯫ ꯅꯅꯦꯝꯗꯨꯒꯤ ꯁꯛꯇꯥꯗꯨꯒ ꯍꯥꯏꯔꯨꯔꯕꯗꯤ ꯅꯅꯦꯝꯗꯣ ꯀꯥ ꯑꯃꯗ ꯊꯣꯡ ꯂꯣꯟꯁꯤꯜꯂꯒ ꯃꯅꯨꯡꯗ ꯃꯣꯔꯣꯛ ꯃꯩ ꯊꯥꯔꯒ ꯍꯥꯠꯂꯁꯨ ꯄꯦꯟꯗꯧ ꯃꯥꯟꯗꯦ꯫ ꯑꯗꯨꯛ ꯌꯥꯝ ꯐꯠꯇꯕꯗꯨꯕꯨ ꯀꯩꯅꯣ ꯍꯥꯏꯕꯅꯤꯗ꯫ ꯅꯪꯁꯨ ꯅꯅꯦꯝꯅ ꯆꯩꯕ ꯉꯥꯡꯕꯗ ꯀꯩꯁꯨ ꯈꯨꯝꯗꯦꯗꯣ꯫ ꯑꯗꯨꯅꯁꯨ ꯅꯅꯦꯝꯗꯨꯅ ꯌꯥꯏ ꯈꯪꯕꯒꯤ ꯇꯧꯔꯤꯕꯅꯤ꯫ ꯑꯩꯉꯣꯟꯗ ꯅꯠꯇ ꯇꯧꯕꯅꯤ꯫ ꯃꯥ ꯃꯁꯝꯗꯨ ꯐꯣꯏꯔꯒ ꯂꯥꯛꯇꯨꯅ ꯏꯟꯗꯧꯅꯤ꯫ ꯑꯍꯜꯅꯤ, ꯃꯈꯣꯏꯅ ꯍꯥꯏꯕ ꯈꯨꯗꯤꯡ ꯂꯣꯏꯅ ꯏꯟꯗ ꯌꯥꯗꯦ, ꯇꯧꯗ ꯌꯥꯗꯦ ꯍꯥꯏꯕ ꯂꯩꯇꯦ꯫ ꯃꯣꯏꯅ ꯇꯧꯕꯗ ꯑꯁꯣꯏꯕ ꯌꯥꯎꯔꯗꯤ ꯑꯉꯥꯡ ꯑꯩꯈꯣꯏꯅ ꯁꯦꯝꯗꯣꯛꯄ ꯇꯥꯕꯅꯤ꯫ ꯃꯣꯏꯒꯤ ꯃꯈꯥꯗ ꯁꯨꯝ ꯂꯩꯌꯣ ꯍꯥꯏꯗꯨꯗꯤ ꯀꯅꯥꯅ ꯌꯥꯗꯣꯏꯅꯣ? ꯐꯔꯦ, ꯐꯔꯦ, ꯅꯪꯁꯨ ꯀꯩꯊꯦꯜ ꯆꯠꯅꯤ ꯍꯥꯏꯗꯣ ꯆꯠꯂꯨꯔꯣ꯫ ꯑꯗꯣ ꯏꯆꯦꯅ ꯍꯥꯏꯗꯧꯗꯤ ꯈꯔ ꯈꯔꯁꯨ ꯅꯅꯦꯝꯗꯣ ꯋꯥꯔꯛꯄ ꯇꯝꯃꯨ꯫ ꯑꯗꯨꯝ ꯈꯨꯝꯗꯕꯤ ꯂꯩꯁꯤꯟꯒꯅꯨ꯫ ꯏꯆꯦ ꯆꯠꯂꯦ꯫" ꯅꯨꯄꯤꯗꯨꯁꯨ ꯆꯠꯈ꯭ꯔꯦ꯫ ꯅꯨꯡꯁꯤꯁꯨ ꯀꯩꯊꯦꯜ ꯇꯝꯅ ꯂꯥꯛꯂꯦ꯫ ꯀꯩꯊꯦꯜ ꯍꯦꯛ ꯌꯧꯕꯒ ꯍꯩ ꯔꯥ ꯌꯣꯜꯂꯤꯕ ꯃꯐꯝꯗꯨꯗ ꯍꯥꯟꯅ ꯆꯪꯉꯤ꯫ "ꯏꯅꯦ, ꯂꯐꯣꯏꯁꯤꯕꯨ ꯂꯐꯥꯡꯗ ꯀꯌꯥ ꯄꯤꯔꯤꯅꯣ?" "ꯍꯩꯃꯥ, ꯅꯨꯡꯁꯤꯌꯥ, ꯅꯪ ꯑꯣꯏꯔꯦ꯫ ꯂꯐꯣꯏꯗꯣ ꯂꯐꯥꯡꯗ ꯂꯨꯄꯥ 7 7ꯅꯤ꯫ ꯀꯌꯥ ꯂꯧꯒꯦ ꯍꯥꯏꯅꯣ ꯅꯪꯕꯣ? ꯂꯥꯏꯒ ꯈꯨꯔꯝꯗꯧ ꯂꯩꯕ꯭ꯔꯣ?" "ꯂꯩꯇꯦꯗ, ꯆꯥꯅꯕꯅꯦ ꯑꯩꯒꯤ꯫" "ꯏꯍꯦ, ꯅꯪꯒꯤ ꯆꯥꯅꯕ ꯑꯣꯏꯔꯦ꯫ ꯂꯥꯛꯎꯅꯦ, ꯁꯤꯗ ꯉꯥꯏꯍꯥꯛ ꯐꯝꯃꯨꯅꯦ, ꯁꯨꯝ ꯂꯦꯞꯇꯅ ꯂꯩꯕꯗꯨ ꯋꯥꯅꯤꯌꯦ꯫" ꯑꯍꯜꯗꯨꯅ ꯕꯣꯔꯥ ꯁꯦꯒꯥꯏꯕ ꯑꯃ ꯄꯤꯗꯨꯅ ꯅꯨꯡꯁꯤꯕꯨ ꯐꯝꯍꯜꯂꯤ, ꯑꯗꯨꯒ ꯋꯥꯔꯤ ꯁꯥꯔꯝꯃꯤ꯫ "ꯅꯪꯕꯨ ꯀꯔꯝ ꯀꯔꯝ ꯇꯧꯔꯤꯒꯦ? ꯅꯁꯛ ꯅꯁꯥꯒ ꯎꯗꯕ ꯀꯨꯏꯔꯦꯅꯦ꯫ ꯃꯄꯥꯟꯁꯨ ꯈꯔ ꯊꯣꯛꯂꯛꯎ꯫ ꯌꯨꯝꯗ ꯁꯨꯝ ꯂꯩꯁꯤꯜꯂꯒ ꯂꯩꯔꯤꯕꯗꯨꯕꯨ ꯅꯪꯕꯨ ꯅꯨꯡꯉꯥꯏꯕ꯭ꯔꯣ?" "ꯏꯅꯦ, ꯅꯨꯡꯉꯥꯏꯗ꯫ ꯌꯨꯝꯗ ꯊꯕꯛ ꯂꯩꯕꯒꯤ ꯊꯣꯛꯂꯛꯇꯕꯅꯤ꯫ ꯊꯕꯛ ꯂꯩꯇ꯭ꯔꯀꯥꯟꯗ ꯑꯗꯨꯝ ꯊꯣꯛꯂꯛꯀꯦ꯫" "ꯑꯦꯔꯥ, ꯌꯨꯝꯗ ꯊꯕꯛ ꯑꯗꯨꯝ ꯂꯩꯗꯧ ꯅꯠꯇꯦ꯫ ꯅꯅꯦꯝꯗꯨꯕꯨ ꯀꯝꯗꯧꯔꯤꯒꯦ? ꯃꯥꯒꯤ ꯍꯧꯅꯕꯤꯗꯣ ꯍꯧꯖꯤꯛ ꯐꯥꯎꯕ ꯍꯟꯗ꯭ꯔꯤꯕ꯭ꯔꯣ?" "ꯀꯩꯁꯨ ꯇꯧꯗꯦꯗ ꯏꯃꯥꯗꯤ꯫" "ꯋꯥ ꯂꯣꯠꯀꯅꯨꯅꯦ, ꯑꯩꯈꯣꯏꯁꯨ ꯂꯣꯏꯅ ꯈꯪꯉꯤꯅꯦ꯫ ꯅꯪꯅꯗꯤ ꯅꯅꯦꯝꯗꯣ ꯀꯟꯈꯠꯅꯕ ꯍꯣꯠꯅꯔꯤꯕ꯫ ꯅꯅꯦꯝꯅꯗꯤ ꯅꯪꯉꯣꯟꯗ ꯇꯧꯔꯤꯕ ꯑꯣꯠꯂꯤꯕ ꯃꯌꯥꯝꯗꯣ ꯑꯩꯈꯣꯏꯗꯤ ꯌꯦꯡꯕ ꯉꯝꯗꯦꯅꯦ꯫ ꯅꯪꯒꯤ ꯃꯤꯆꯪ ꯆꯪꯗꯅ ꯋꯥ ꯈꯔ ꯍꯦꯛ ꯍꯥꯏꯔꯨꯕꯗ ꯑꯩꯈꯣꯏꯁꯨ ꯐꯠꯇꯕꯤ ꯍꯦꯛꯇ ꯇꯥꯏꯅꯦ꯫ ꯑꯗꯨꯅ ꯋꯥ ꯉꯥꯡꯕꯁꯦ ꯌꯥꯝ ꯂꯨꯏ꯫ ꯑꯩꯈꯣꯏꯁꯨ ꯇꯟꯗꯅ ꯋꯥ ꯉꯥꯡꯗ꯭ꯔꯕꯅꯤ꯫ ꯅꯃꯥꯗꯣ ꯃꯤ ꯀꯅꯥꯅꯁꯨ ꯑꯣꯟꯁꯤꯟꯅꯕ ꯄꯥꯝꯗꯕꯅꯤ꯫ ꯃꯥꯒꯤ ꯋꯥꯉꯥꯡ ꯁꯉꯥꯡꯗꯣ ꯑꯩꯈꯣꯏꯗꯤ ꯀꯌꯥ ꯍꯩꯅꯗꯦ꯫ ꯌꯨꯝꯂꯣꯟ ꯀꯩꯔꯣꯟꯅꯕꯅꯤ ꯍꯥꯏꯗꯅ ꯈꯠꯅꯕ ꯈꯥꯝꯗꯣꯛꯄ ꯆꯪꯂꯨꯅꯤ, ꯃꯥꯅ ꯊꯣꯛꯄ ꯑꯃ ꯍꯦꯛꯇ ꯇꯧꯔꯛꯀꯅꯤ꯫ ꯑꯗꯨꯅ ꯑꯩꯈꯣꯏꯁꯨ ꯏꯀꯥꯏꯌꯦ ꯅꯣꯏꯗ ꯆꯪꯂꯛꯄ꯫ ꯅꯪꯕꯨ ꯊꯥ ꯀꯌꯥ ꯍꯥꯏꯔꯛꯑꯒꯦ?" "ꯊꯥ 7 ꯃꯄꯨꯡ ꯐꯥꯔꯛꯏꯅꯦ꯫" "ꯏꯁ, ꯌꯥꯝꯂꯦꯅꯦ꯫ ꯅꯅꯦꯝꯗꯣ ꯅꯪꯒꯤ ꯃꯇꯦꯡ ꯑꯝꯇ ꯄꯥꯡꯗꯕ꯭ꯔꯥ ꯏꯕ? ꯂꯩꯀꯥꯏ ꯀꯣꯏꯗꯨꯅ ꯅꯨꯡꯉꯥꯏꯊꯣꯛꯂꯒ ꯑꯗꯨꯝ ꯂꯩꯔꯤꯕ꯭ꯔꯣ?" "ꯆꯠꯇ꯭ꯔꯦꯗ ꯏꯃꯥꯁꯨ, ꯑꯩꯒꯤ ꯃꯇꯦꯡ ꯑꯗꯨꯝ ꯄꯥꯡꯉꯤꯗ꯫ ꯇꯥ ꯅꯣꯡꯌꯥꯏꯁꯨ ꯊꯕꯛ ꯍꯜꯂꯛꯄꯒ ꯑꯩꯒꯤ ꯃꯇꯦꯡ ꯑꯗꯨꯝ ꯄꯥꯡꯕꯤ, ꯑꯩꯕꯨꯁꯨ ꯀꯩꯁꯨ ꯋꯥꯍꯟꯗꯦꯗ꯫" "ꯅꯪꯅ ꯍꯥꯏꯔꯤꯗꯨꯕꯨ ꯆꯨꯝꯂꯕ꯭ꯔꯥꯅꯦ? ꯑꯩꯗꯤ ꯀꯌꯥ ꯊꯥꯖꯗꯦꯀꯣ ꯅꯪꯅ ꯍꯥꯏꯔꯤꯗꯣ꯫" "ꯑꯁꯦꯡꯕꯅꯦ ꯏꯅꯦ, ꯑꯩꯅ ꯍꯥꯏꯔꯤꯁꯦ꯫" "ꯍꯣꯏ, ꯍꯣꯏ, ꯄꯥꯡꯕꯨ ꯄꯥꯡꯕꯤꯔꯗꯤ ꯐꯩ꯫ ꯑꯗꯣ, ꯂꯐꯣꯏꯈꯛ ꯂꯧꯒꯦ ꯍꯥꯏꯔꯤꯕ꯭ꯔꯣ? ꯑꯇꯩ ꯀꯔꯤ ꯀꯔꯤ ꯂꯧꯒꯗꯧꯕꯅꯣ?" "ꯂꯐꯣꯏꯒ ꯑꯇꯩ ꯍꯩ ꯈꯔꯒ ꯂꯧꯒꯦ ꯏꯅꯦ꯫" "ꯍꯣꯏ, ꯍꯣꯏ, ꯑꯗꯨꯗꯤ ꯅꯪꯅ ꯄꯥꯝꯕꯁꯤꯡꯗꯣ ꯈꯜꯂꯨ꯫" ꯅꯨꯡꯁꯤꯁꯨ ꯃꯥꯅ ꯄꯥꯝꯕ ꯍꯦꯛ ꯈꯔ ꯈꯜꯂꯒ ꯁꯦꯜ ꯄꯤꯔꯝꯂꯒ ꯃꯌꯨꯝꯗ ꯍꯜꯂꯛꯂꯦ꯫ ꯃꯥꯅ ꯍꯦꯛ ꯍꯜꯂꯛꯄꯒ ꯏꯕꯦꯍꯥꯏꯕꯤꯗꯨ ꯏꯁꯧ ꯂꯥꯡꯊꯔꯛꯏ꯫ "ꯉꯁꯥꯏꯗꯒꯤ ꯀꯗꯥꯏ ꯆꯠꯂꯨꯒꯦ, ꯍꯥ? ꯅꯨꯡꯁꯥꯅ ꯆꯦꯛꯈꯥꯏꯕ ꯃꯈꯩ ꯁꯥꯔꯀꯥꯟꯁꯤꯗ ꯀꯅꯥꯒꯤꯗ ꯃꯤꯋꯥ ꯉꯥꯡꯕ ꯆꯠꯂꯨꯏꯅꯣꯕ, ꯍꯥ?" "ꯏꯃꯥ, ꯀꯩꯊꯦꯜ ꯆꯠꯂꯨꯕꯅꯤ꯫" "ꯏ, ꯀꯩꯊꯦꯜꯗ ꯅꯪꯗꯤ ꯀꯩꯗꯧꯕ ꯆꯠꯂꯨꯔꯤꯕ?" "ꯍꯩ ꯔꯥ ꯈꯔ ꯂꯩꯔꯨꯕꯅꯤ꯫" "ꯏꯁ, ꯍꯩ ꯔꯥ ꯈꯔ ꯂꯩꯔꯨꯕꯅꯤ ꯀꯥꯏꯅ ꯁꯦꯜ ꯌꯥꯝ ꯄꯥꯏꯔꯦꯗ ꯏꯃꯧꯗꯤ꯫ ꯏꯆꯥꯁꯤꯅ ꯅꯣꯡ ꯍꯦꯛ ꯉꯥꯟꯕꯗꯒꯤ ꯋꯥꯔꯤꯈꯩ ꯁꯨꯔꯒ ꯅꯪꯅ ꯅꯨꯡꯉꯥꯏ ꯅꯨꯡꯉꯥꯏꯅ ꯆꯥꯔꯤꯕ ꯑꯣꯏꯔꯦ꯫ ꯑꯩꯅ ꯍꯟꯗꯛ ꯃꯔꯛꯇꯤ ꯀꯥꯗꯒꯤ ꯃꯄꯥꯟ ꯊꯣꯛꯄ ꯄꯥꯛꯅ ꯎꯗꯦ ꯍꯥꯏꯔꯤꯁꯤꯗꯤ ꯅꯪꯗꯤ ꯍꯨꯔꯥꯟ ꯍꯨꯔꯥꯟ ꯌꯥꯝ ꯆꯥꯔꯤ ꯑꯣꯏꯔꯦ꯫ ꯅꯠꯇꯦ ꯏꯃꯥ, ꯑꯗꯨꯝꯅ ꯍꯥꯏꯕꯤꯅꯨ꯫ ꯏꯁꯥꯁꯤ ꯋꯥꯕꯒꯤ ꯀꯣꯏꯆꯠ ꯆꯠꯄꯗꯣ ꯋꯥꯕꯒꯤ ꯀꯥꯗ ꯂꯩꯕꯅꯤ꯫ ꯍꯩꯔꯦꯗ, ꯄꯥꯎꯈꯨꯝꯗꯤ ꯐꯖꯩꯅꯦ ꯍꯥ꯫ ꯍꯣꯏ ꯏꯕꯦꯝꯃ, ꯈꯪꯖꯔꯦ꯫ ꯃꯤ ꯄꯤꯖꯅꯤꯡꯗꯕꯒꯤ ꯀꯥꯗ ꯂꯣꯟꯖꯥ ꯆꯥꯕꯒꯤ ꯊꯣꯛꯂꯛꯇꯕꯅꯤ ꯍꯥꯏꯌꯨꯅꯦ꯫ ꯅꯃꯤꯠꯇ ꯅꯆꯥ ꯎꯗꯧꯔꯕ ꯃꯇꯝꯁꯤ ꯐꯥꯎꯕ ꯅꯪ ꯅꯕꯨꯛ ꯑꯃ ꯏꯁꯦꯡ ꯁꯦꯡꯗ꯭ꯔꯤꯅꯦ ꯍꯥ꯫ ꯐꯣꯡꯅ ꯊꯝꯃꯗꯤ ꯑꯩꯅ ꯆꯥꯊꯣꯛꯈ꯭ꯔꯅꯤ ꯁꯤ ꯅꯠꯇ꯭ꯔꯣ ꯅꯪꯅ ꯈꯜꯂꯤꯁꯦ? ꯅꯠꯆꯗꯦ ꯏꯃꯥ, ꯍꯩ ꯔꯥꯗꯤ ꯑꯩꯅ ꯆꯥꯛꯈꯨꯝꯗ ꯄꯣꯂꯥꯡꯗ ꯂꯣꯏꯅ ꯍꯥꯞꯂꯒ ꯊꯝꯕꯅꯤ꯫ ꯅꯍꯥꯟ ꯏꯃꯥꯅ ꯆꯥꯕ ꯂꯐꯣꯏꯗꯨꯁꯨ ꯑꯩꯅ ꯂꯩꯔꯒ ꯊꯝꯕꯗꯨꯅꯤ꯫ ꯀꯔꯤ ꯍꯥꯏꯕ? ꯑꯩꯅ ꯂꯐꯣꯏ ꯑꯃꯈꯛ ꯆꯥꯕꯩꯅꯤꯅꯦ ꯅꯪꯅ ꯀꯣꯊꯣꯛ ꯀꯣꯊꯣꯛꯇꯅ ꯋꯥ ꯍꯥꯏꯔꯤꯁꯦ? ꯅꯔꯜ ꯆꯥꯕ ꯅꯠꯇꯦ, ꯏꯆꯥꯒꯤ ꯃꯔꯜꯅꯤ꯫ ꯁꯦꯜ ꯊꯣꯛꯅꯕ ꯊꯕꯛ ꯁꯨꯒꯦꯗꯤ ꯍꯥꯏꯗꯗꯅ ꯅꯪ ꯃꯉꯥꯏꯔꯦ ꯅꯨꯡꯉꯥꯏꯔꯤꯁꯦ꯫ ꯑꯁꯤ ꯍꯥꯏꯔꯒ ꯊꯣꯡꯖꯤꯜ ꯀꯥꯟꯁꯤꯟꯅꯕ ꯇꯧꯕꯗ ꯊꯣꯡꯖꯤꯟꯄꯥꯜꯗ ꯃꯈꯣꯡ ꯂꯧꯁꯤꯟꯗꯨꯅ ꯎꯕ꯭ꯔꯥꯛ ꯎꯞꯂꯒ ꯇꯨꯁꯤꯜꯂꯤ꯫ ꯑꯌꯣ, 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 ꯑꯌꯣ! ꯏꯍꯣ, ꯏꯃꯥ, ꯑꯩ ꯁꯤꯔꯦ! ꯃꯅꯦꯝꯅ ꯇꯨꯁꯤꯟꯕꯗꯨꯗ ꯅꯨꯡꯁꯤꯁꯨ ꯃꯅꯦꯝꯕꯨ ꯍꯨꯒꯠꯅꯕ ꯍꯥꯏꯗꯨꯅ ꯆꯪꯁꯤꯜꯂꯤ꯫ ꯍꯥꯏ, ꯅꯪ ꯑꯩꯉꯣꯟꯗ ꯁꯣꯛꯂꯛꯀꯅꯨ! ꯆꯠꯊꯣꯛꯑꯣ, ꯆꯠꯂꯣ! ꯑꯁꯤ ꯍꯥꯏꯔꯒ ꯉꯝꯕꯣꯏ ꯉꯝꯗꯕꯣꯏ ꯇꯧꯔꯒ ꯍꯧꯒꯠꯂꯒ ꯃꯈꯣꯡ ꯊꯥꯡꯕꯗ ꯁꯦꯛꯂꯤ ꯁꯦꯛꯂꯤ ꯇꯧꯗꯨꯅ ꯃꯥꯒꯤ ꯀꯥꯗ ꯆꯪꯈ꯭ꯔꯦ꯫ ꯅꯨꯡꯁꯤꯗꯤ ꯃꯅꯦꯝꯒꯤ ꯃꯇꯧꯗꯨꯗ ꯅꯨꯡꯉꯥꯏꯇꯅ ꯌꯦꯡꯗꯨꯅ ꯂꯩꯍꯧꯔꯤ꯫ ꯅꯨꯃꯤꯗꯥꯡꯒꯤ ꯃꯇꯝꯅꯤ꯫ ꯅꯨꯡꯁꯤꯅ ꯆꯥꯛ ꯂꯣꯏꯗꯨꯅ ꯆꯥꯅꯕ ꯊꯥꯡꯗꯣꯛꯇꯨꯅ ꯊꯝꯂꯤꯕꯗꯨ ꯐꯅꯗꯤ ꯀꯨꯏꯔꯕꯅꯤ꯫ ꯃꯅꯦꯝꯅ ꯆꯥꯛ ꯆꯥꯕ ꯊꯣꯛꯂꯛꯇ꯭ꯔꯕꯗꯨꯗ ꯀꯔꯤ ꯇꯧꯔꯕꯅꯣ ꯈꯜꯂꯝꯃꯤ꯫ ꯅꯣꯡꯌꯥꯏꯁꯨ ꯃꯃꯥꯅ ꯊꯣꯛꯂꯛꯃꯟꯗꯕꯗꯨꯗ ꯃꯃꯥꯒꯤ ꯀꯥꯗ ꯆꯪꯂꯛꯏ꯫ ꯏꯕꯦꯍꯥꯏꯕꯤꯗꯤ ꯉꯁꯥꯏ ꯇꯨꯁꯤꯟꯈꯤꯕꯗꯨꯒꯤ ꯆꯩꯅꯥꯈꯣꯜꯅ ꯃꯈꯣꯡꯗꯨ ꯆꯤꯛꯄꯗꯒꯤ ꯍꯧꯒꯠꯄ ꯉꯝꯗ ꯂꯩꯔꯝꯃꯤ꯫ ꯅꯣꯡꯌꯥꯏꯅ ꯃꯃꯥꯒꯤ ꯅꯥꯛꯇ ꯇꯞꯅ ꯐꯝꯊꯔꯒ ꯃꯃꯥꯗ ꯀꯩꯗꯧꯔꯦ ꯍꯥꯏꯅ ꯍꯪꯂꯝꯃꯤ꯫ ꯅꯨꯡꯁꯤꯗꯤ ꯊꯣꯡꯖꯤꯜꯄꯥꯟꯗ ꯇꯨꯃꯤꯟ ꯂꯦꯞꯇꯨꯅ ꯂꯩ꯫ ꯈꯣꯡꯁꯤ ꯆꯤꯛꯄꯅ ꯂꯣꯏꯔꯦ꯫ ꯍꯧꯒꯠꯄꯁꯨ ꯉꯝꯗ꯭ꯔꯦ ꯇꯧꯔꯤꯁꯦ꯫ ꯃꯅꯤꯡꯒꯤ ꯈꯨꯔꯥꯗꯣ ꯑꯃꯨꯛꯇ ꯀꯧꯔꯨꯆꯣ꯫ ꯑꯗꯨꯒ ꯈꯣꯡꯁꯦ ꯑꯃꯨꯛꯇ ꯌꯦꯡꯍꯟꯁꯤ꯫ ꯁꯤꯡꯂꯤ ꯊꯨꯞꯂꯤꯔꯥ ꯀꯩꯗꯧꯔꯤꯅꯣ ꯈꯪꯗ꯭ꯔꯦ꯫ ꯅꯣꯡꯌꯥꯏꯁꯨ ꯋꯥ ꯃꯈꯥ ꯇꯥꯔꯝꯗ ꯃꯥꯏꯕ ꯁꯥꯃꯨ ꯀꯧꯕ ꯆꯠꯈ꯭ꯔꯦ꯫ ꯅꯨꯡꯁꯤꯁꯨ ꯃꯅꯦꯝꯒꯤ ꯅꯥꯛꯇ ꯆꯪꯁꯤꯜꯂꯒ ꯐꯃꯨꯡ ꯃꯁꯤꯗ ꯐꯝꯊꯩ꯫ ꯏꯃꯥ, ꯅꯁꯥꯗꯣ ꯅꯨꯡꯉꯥꯏꯇ꯭ꯔꯗꯤ ꯉꯁꯥꯏꯅ ꯑꯩꯉꯣꯟꯗ ꯑꯣꯏꯔꯁꯨ ꯉꯜꯂꯤꯉꯩꯗ ꯍꯥꯏꯔꯛꯀꯦ ꯍꯥꯏꯗꯦ꯫ ꯅꯍꯥꯟ ꯃꯈꯩ ꯑꯣꯏꯔꯗꯤ ꯅꯨꯡꯁꯤꯅ ꯍꯥꯏꯔꯤꯗꯨ ꯁꯥꯎꯗꯨꯅ ꯆꯩꯕꯤꯔꯝꯂꯗꯧꯅꯤ꯫ ꯉꯁꯤꯗꯤ ꯃꯁꯥ ꯅꯨꯡꯉꯥꯏꯇꯕꯗꯨꯅ ꯀꯔꯤꯁꯨ ꯈꯨꯝꯂꯝꯗꯦ꯫ ꯉꯥꯏꯍꯥꯛꯀꯤ ꯃꯇꯨꯡ ꯑꯃꯥꯏꯕ ꯁꯥꯃꯨꯁꯨ ꯂꯥꯛꯂꯦ꯫ ꯏꯕꯦꯍꯥꯏꯕꯤꯒꯤ ꯃꯈꯣꯡꯗꯨ ꯁꯤꯡꯂꯤ ꯂꯣꯟꯁꯤꯟꯅꯕꯒꯤꯅꯤ ꯍꯥꯏꯗꯨꯅ ꯃꯈꯣꯡꯗꯨ ꯅꯥꯕ ꯐꯅꯕꯅꯤ ꯍꯥꯏꯗꯅ ꯊꯥꯎ ꯇꯩꯔꯒ ꯉꯥꯏꯍꯥꯛ ꯄꯥꯏꯕꯤꯔꯝꯂꯒ ꯍꯟꯈ꯭ꯔꯦ꯫ ꯍꯧꯒꯠꯄꯁꯨ ꯉꯝꯗ꯭ꯔꯕꯅꯤꯅ ꯉꯁꯤꯗꯤ ꯃꯅꯦꯝꯒꯤ ꯆꯥꯛꯇꯨ ꯅꯨꯡꯁꯤꯅ ꯑꯣꯏꯅ ꯏꯟꯕꯤꯔꯝꯃꯤ꯫ ꯏꯕꯦꯍꯥꯏꯕꯤꯁꯨ ꯀꯩꯁꯨ ꯍꯥꯏꯗ ꯃꯃꯧꯅ ꯏꯜꯂꯤꯕ ꯆꯥꯛꯇꯨ ꯇꯨꯃꯤꯟꯅ ꯆꯥꯔꯝꯃꯤ꯫ ꯅꯣꯡꯌꯥꯏꯁꯨ ꯃꯃꯥꯒꯤ ꯃꯇꯧꯗꯨꯗ ꯅꯣꯛꯅꯤꯡꯂꯝꯃꯤ, ꯑꯗꯨꯕꯨ ꯃꯃꯥꯒꯤ ꯃꯥꯡꯗꯗꯤ ꯅꯣꯛꯂꯝꯗꯦ꯫ ꯃꯃꯥꯕꯨ ꯐꯖꯅ ꯄꯤꯖ ꯄꯤꯊꯛ ꯇꯧꯔꯝꯂꯒ ꯀꯥꯡꯈꯜ ꯊꯥꯕꯤꯔꯒ ꯍꯤꯞꯍꯜꯂꯒ ꯊꯝꯂꯝꯂꯦ꯫ ꯑꯅꯤꯗꯨꯁꯨ ꯆꯥꯛ ꯆꯥꯊꯣꯛꯃꯤꯟꯅꯔꯝꯃꯤ꯫ ꯏꯕꯦꯍꯥꯏꯕꯤꯁꯨ ꯃꯈꯣꯡꯗꯨ ꯅꯥꯔꯤꯕꯅꯤꯅ ꯆꯠꯊꯣꯛ ꯆꯠꯁꯤꯟ ꯇꯧꯕ ꯌꯥꯗ꯭ꯔꯕꯅꯤꯅ ꯍꯞꯇꯥꯃꯨꯛꯇꯤ ꯃꯃꯧꯅ ꯁꯦꯕꯥ ꯇꯧꯔꯝꯃꯤ꯫ ꯅꯣꯡꯃꯇ ꯐꯖ ꯅꯨꯡꯉꯥꯏꯅ ꯇꯧꯕꯤꯗꯕ ꯃꯃꯧꯅ ꯃꯥꯅ ꯅꯥꯗꯨꯅ ꯂꯩꯕ ꯃꯇꯝꯗ ꯀꯣꯏꯆꯦꯟ ꯆꯦꯟꯗꯨꯅ ꯁꯦꯕꯥ ꯇꯧꯕꯁꯤꯗ ꯏꯕꯦꯍꯥꯏꯕꯤ ꯃꯃꯧꯗ ꯃꯥꯅ ꯅꯍꯥꯟ ꯃꯈꯩ ꯇꯧꯈꯤꯕ ꯃꯌꯥꯝꯗꯨ ꯈꯜꯂꯨꯔꯒ ꯌꯥꯝꯅ ꯅꯨꯡꯉꯥꯏꯔꯝꯗꯦ꯫ ꯉꯁꯤꯗꯤ ꯃꯁꯥꯗꯨ ꯈꯔ ꯅꯨꯡꯉꯥꯏꯔꯝꯃꯤ, ꯆꯠꯄꯁꯨ ꯈꯔ ꯈꯔ ꯉꯝꯂꯦ꯫ ꯅꯨꯃꯤꯗꯥꯡꯒꯤ ꯆꯥꯛꯇꯨ ꯃꯈꯣꯏ ꯑꯍꯨꯝ ꯄꯨꯟꯅ ꯆꯥꯃꯤꯟꯅꯔꯝꯃꯤ꯫ ꯏꯕꯦꯍꯥꯏꯕꯤ ꯃꯃꯧꯗ ꯌꯦꯡꯂꯒ ꯋꯥ ꯈꯔ ꯇꯞꯅ ꯍꯥꯏꯔꯛꯂꯝꯃꯤ꯫ "ꯕꯦꯝꯃ, ꯏꯃꯥꯅ ꯐꯝꯗ ꯌꯥꯝꯅ ꯁꯣꯏꯈ꯭ꯔꯦ꯫ ꯏꯃꯥꯅ ꯏꯃꯧꯒꯤ ꯃꯐꯝꯗ ꯇꯧꯔꯣꯏꯗꯕ ꯊꯕꯛ ꯀꯌꯥ ꯑꯃ ꯇꯧꯈ꯭ꯔꯦ꯫ ꯅꯪ ꯏꯃꯥꯕꯨ ꯑꯃꯨꯛꯇ ꯉꯥꯛꯄꯤꯌꯨ꯫ ꯏꯃꯧꯗꯤ ꯂꯥꯟꯗꯕꯤ ꯑꯣꯏꯕꯅ ꯉꯁꯤꯅ ꯃꯥꯅ ꯅꯐꯝꯗ ꯆꯪꯖꯔꯤꯕꯅꯤ꯫ ꯃꯇꯝ ꯄꯨꯝꯕꯗ ꯃꯤꯗ ꯀꯥꯏꯖꯗꯕꯤ, ꯑꯩꯒꯤ ꯏꯆꯤꯟꯊꯛꯇ ꯐꯥꯎꯕ ꯅꯣꯡꯃꯇ ꯋꯥ ꯈꯨꯝꯗꯕꯤ ꯅꯪ ꯏꯃꯥꯅ ꯌꯥꯝ ꯑꯣꯠꯄꯤꯈ꯭ꯔꯦ꯫ ꯏꯃꯥꯒꯤ ꯈꯟꯊꯕ ꯉꯝꯗ꯭ꯔꯕ ꯋꯥꯈꯜꯅ ꯏꯃꯧꯗ ꯍꯥꯏꯅꯤ ꯍꯥꯏꯔꯣꯏ ꯈꯪꯗ ꯍꯥꯏꯈꯤꯕ ꯐꯖꯗꯕ ꯋꯥ ꯃꯌꯥꯝꯗꯨꯁꯨ ꯏꯃꯥ ꯂꯥꯟꯈ꯭ꯔꯦ꯫ ꯉꯁꯤꯗꯤ ꯏꯃꯧꯒꯤ ꯃꯒꯨꯜ ꯈꯪꯂꯦ꯫ ꯏꯃꯥ ꯌꯥꯝ ꯁꯣꯏꯈ꯭ꯔꯦ ꯏꯕꯦꯝꯃ꯫" ꯃꯃꯥꯅ ꯉꯁꯤ ꯋꯥꯈꯜ ꯇꯥꯔꯛꯄ ꯃꯇꯧꯁꯤ ꯎꯕꯗ ꯃꯆꯥ ꯃꯃꯧ ꯑꯅꯤꯗꯨꯗꯤ ꯌꯥꯝꯅ ꯍꯔꯥꯎꯔꯝꯃꯤ꯫ ꯃꯈꯣꯏꯅ ꯃꯇꯝ ꯀꯨꯏꯅꯗꯒꯤ ꯉꯥꯏꯔꯛꯄꯗꯨ ꯉꯁꯤꯗꯤ ꯐꯪꯂꯦ꯫ ꯅꯨꯡꯁꯤꯁꯨ ꯃꯅꯦꯝꯅ ꯅꯨꯡꯉꯥꯏꯇ꯭ꯔꯤꯕꯗꯨ ꯊꯦꯝꯖꯤꯟꯕꯤꯔꯝꯃꯤ꯫ "ꯏꯃꯥ, ꯅꯃꯧ ꯀꯔꯤꯁꯨ ꯋꯥꯔꯧꯕ ꯂꯩꯇꯦ꯫ ꯏꯃꯥꯅ ꯅꯃꯧꯕꯨ ꯅꯨꯡꯁꯤꯕꯤꯕꯁꯦ ꯃꯁꯤꯃꯨꯛ ꯅꯨꯡꯉꯥꯏꯕ ꯂꯩꯇꯦ꯫ ꯉꯁꯤꯗꯒꯤ ꯏꯃꯨꯡꯁꯦ ꯏꯪꯅ ꯆꯤꯛꯅ ꯅꯨꯡꯉꯥꯏꯅ ꯂꯩꯕ ꯏꯃꯨꯡ ꯍꯥꯏꯗꯣ ꯑꯣꯏꯍꯜꯂꯁꯤ꯫ ꯂꯩꯀꯥꯏꯅ ꯏꯃꯨꯡꯁꯤꯒꯤ ꯃꯔꯝꯗ ꯉꯥꯡꯅꯔꯤꯕ ꯃꯌꯥꯝꯁꯦ ꯇꯥꯕꯗ ꯑꯩ ꯌꯥꯝ ꯅꯨꯡꯉꯥꯏꯖꯗꯦ꯫ ꯏꯃꯧꯅ ꯍꯥꯏꯕ ꯆꯨꯝꯃꯤ꯫ ꯉꯁꯤꯗꯒꯤꯗꯤ ꯏꯃꯨꯡꯁꯦ ꯏꯪꯅ ꯆꯤꯛꯅ ꯂꯩꯅꯕ ꯍꯣꯠꯅꯔꯁꯤ꯫" ꯃꯅꯤ ꯃꯃꯧ ꯑꯅꯤꯒꯤ ꯃꯇꯧꯗꯨ ꯎꯔꯒ ꯅꯣꯡꯌꯥꯏ ꯃꯊꯃꯣꯏ ꯄꯦꯟꯅ ꯅꯣꯛꯆꯔꯤ꯫ ꯑꯁꯨꯝꯅ ꯏꯕꯦꯍꯥꯏꯕꯤꯁꯨ ꯋꯥꯈꯜ ꯇꯥꯗꯨꯅ ꯃꯃꯧꯕꯨ ꯂꯨꯅ ꯆꯥꯟꯅ ꯇꯧꯕ ꯍꯧꯈꯤꯔꯝꯃꯤ꯫ ꯊꯥ ꯈꯔꯒꯤ ꯃꯇꯨꯡꯗ ꯏꯃꯨꯡꯗꯨ ꯑꯉꯥꯡꯒꯤ ꯈꯣꯟꯖꯦꯜꯅ ꯅꯤꯜꯂꯝꯃꯤ꯫ ꯃꯁꯨ ꯅꯨꯄꯥ ꯁꯤꯟꯊꯣꯏꯕꯒ ꯃꯕꯣꯛꯀ ꯁꯨꯃꯥꯡꯗꯨꯗ ꯀꯣꯏꯆꯦꯟ ꯆꯦꯟꯗꯨꯅ ꯁꯥꯟꯅꯔꯤ꯫ ꯃꯁꯨ ꯃꯕꯦꯟꯒꯤ ꯃꯇꯧꯕꯨ ꯅꯨꯡꯁꯤꯅ ꯅꯣꯡꯌꯥꯏꯒ ꯅꯨꯡꯁꯤꯒꯅ ꯌꯦꯡꯖꯔꯤ꯫ ꯑꯁꯨꯝꯅ ꯏꯃꯨꯡꯗꯨ ꯑꯋꯥꯕ ꯑꯃꯠꯇ ꯂꯩꯇꯅ ꯅꯨꯡꯉꯥꯏꯅ ꯄꯨꯟꯁꯤ ꯂꯦꯟꯈꯤꯔꯝꯃꯤ꯫